ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯨꯛꯀꯤ ꯅꯨꯡꯁꯥ ꯍꯥꯏꯒꯠꯂꯛꯄ ꯃꯇꯝꯅꯤ꯫ ꯑꯆꯧꯕꯤ ꯏꯁꯧ ꯂꯥꯡ ꯂꯥꯡꯗꯅ ꯆꯥꯛꯁꯪꯗ ꯆꯥꯛ ꯊꯥꯒꯠꯅꯕ ꯍꯥꯏꯗꯨꯅ ꯀꯟꯅ ꯍꯣꯠꯅꯔꯤ꯫ ꯑꯆꯧꯕꯤꯅ, "ꯍꯩ, ꯊꯣꯏꯕꯤ! ꯊꯣꯏꯕꯤ! ꯍꯩ, ꯊꯣꯏꯕꯤ! ꯅꯪꯕꯨ ꯇꯥꯗ꯭ꯔꯣ? ꯍꯧꯒꯠꯂꯨꯅꯦ! ꯍꯧꯖꯤꯛꯐꯥꯎ ꯀꯩꯗꯧꯔꯤꯒꯦ ꯅꯪ? ꯅꯨꯃꯤꯠꯁꯦ ꯑꯥ ꯌꯧꯔꯦ ꯍꯥꯏ ꯋꯥꯅꯤ꯫ ꯍꯩꯃꯥ, ꯃꯁꯤ ꯌꯦꯡꯉꯨꯅꯦꯍꯦ, ꯃꯁꯤ ꯍꯧꯒꯠꯂꯛꯇꯦ ꯃꯤ꯫ ꯊꯣꯏꯕꯤ! ꯊꯣꯏꯕꯤ! ꯅꯪ ꯅꯅꯥꯗꯣ ꯇꯥꯗ꯭ꯔꯣ? ꯉꯁꯥꯏꯗꯒꯤ ꯑꯩꯅ ꯀꯧꯔꯤꯁꯦ꯫ ꯊꯣꯏꯕꯤ!" ꯁꯣꯝꯗ ꯊꯣꯏꯕꯤꯗꯤ ꯃꯃꯥꯅꯒ ꯀꯧꯔꯤꯗꯣ ꯇꯥꯗꯕꯤ ꯒꯣꯔꯣ ꯒꯣꯔꯣ ꯅꯥꯈꯣꯛꯇꯨꯅ ꯇꯨꯝꯃꯤ꯫ "ꯃꯁꯤꯗꯤ ꯁꯨꯡꯍꯧꯒ ꯍꯧꯒꯠꯂꯛꯇꯦ ꯍꯥꯏ ꯋꯥꯅꯤ꯫ ꯑꯗꯨ ꯑꯣꯏꯔꯗꯤ ꯅꯪ ꯈꯪꯉꯣꯏꯗ꯭ꯔꯗꯣ? ꯀꯌꯥꯝ ꯀꯨꯏꯅ ꯇꯨꯝꯒꯦ ꯌꯦꯡꯒꯦꯕ?" ꯑꯁꯤ ꯍꯥꯏꯗꯨꯅ ꯍꯦꯟꯖꯥꯡ ꯊꯣꯡꯕꯗ ꯍꯥꯞꯀꯦ ꯇꯧꯔꯝꯕ ꯌꯦꯟꯗꯦꯝ ꯃꯀꯥ ꯑꯁꯥꯡꯕ ꯑꯃ ꯄꯥꯏꯗꯨꯅ ꯊꯣꯏꯕꯤꯒꯤ ꯀꯥꯗ ꯆꯪꯉꯛꯏ꯫ ꯇꯨꯝꯂꯤꯕ ꯊꯣꯏꯕꯤꯗ ꯍꯦꯛꯇ ꯐꯗ꯭ꯔ ꯐꯗ꯭ꯔ ꯀꯟꯊꯠꯂꯤ꯫ "ꯈꯪꯕ꯭ꯔꯥ ꯅꯪ? ꯇꯨꯝꯒꯣꯗꯅ, ꯇꯨꯝꯒꯣꯕ, ꯌꯥꯝ ꯇꯨꯝꯒꯣꯕ!" "ꯑꯌꯣ, ꯑꯌꯣ ꯃꯥ! ꯀꯔꯤꯅꯣ ꯏꯃꯥ, ꯅꯪꯕꯨ ꯉꯥꯎꯕ꯭ꯔꯣ? ꯐꯖꯅ ꯍꯧꯗꯣꯔꯛꯄ ꯀꯩꯗꯧꯒꯦ? ꯍꯦꯛꯇ ꯌꯦꯟꯗꯦꯝꯁꯤꯅ ꯀꯜꯂꯛꯏꯁꯤꯕꯣ? ꯃꯤ ꯂꯩꯁꯥꯕꯤ ꯐꯥꯔꯕ ꯑꯩꯕꯨ ꯁꯨꯝ ꯐꯨꯔꯤꯕ ꯍꯧꯖꯤꯛꯐꯥꯎ꯫ ꯀꯔꯤ? ꯉꯁꯥꯏꯗꯒꯤ ꯑꯩꯅ ꯍꯧꯒꯠꯂꯣ ꯍꯧꯒꯠꯂꯣꯅ ꯑꯗꯨꯛ ꯐꯖꯅ ꯍꯧꯗꯣꯛꯄꯗ ꯅꯪ ꯍꯧꯒꯠꯄ꯭ꯔꯣ? ꯍꯥ? ꯏꯔꯦꯟꯖꯅ ꯍꯥꯏꯕ ꯉꯥꯡꯕꯗ ꯅꯪ ꯅꯣꯡꯃꯇ ꯏꯟꯕ꯭ꯔꯕ? ꯆꯩ ꯌꯥꯎꯔꯀꯥꯟꯗꯅꯤ ꯅꯪꯅ ꯏꯟꯗꯣꯏꯁꯤ꯫ ꯏꯁ, ꯑꯗꯨꯒꯁꯨ ꯂꯩꯁꯥꯕꯤꯗꯤ ꯐꯥꯔꯦ ꯀꯥꯏꯅ ꯍꯥꯏꯖ ꯁꯥꯔꯤ, ꯇꯜꯂꯤꯕ ꯈꯨꯇꯟꯗꯨꯒ!" ꯊꯣꯏꯕꯤ ꯃꯃꯥꯅ ꯆꯩꯔꯤꯕꯗꯨ ꯇꯥꯕꯗ ꯅꯥꯀꯜ ꯑꯃꯗ ꯃꯆꯤꯟ ꯑꯗꯨ ꯄꯩꯗꯨꯅ ꯂꯩꯔꯤ꯫ "ꯄꯩꯔꯤꯕ ꯅꯆꯤꯟꯗꯨꯗ ꯑꯃꯨꯛ ꯊꯥꯖꯤꯜꯂꯛꯑꯣ ꯍꯥꯏꯕ꯭ꯔꯣ? ꯍꯥ? ꯂꯩꯀꯥꯏꯗ ꯅꯪꯗꯧꯅ ꯇꯧꯕ ꯀꯅꯥ ꯌꯥꯎꯒꯦꯅꯦꯍꯦ? ꯅꯈꯥꯒꯤ ꯑꯉꯥꯡ ꯃꯌꯥꯝꯁꯦ ꯑꯁꯦ ꯅꯪꯗꯧꯅ ꯇꯧꯗꯦ ꯈꯪꯂꯕ꯭ꯔꯥ? ꯌꯥꯝ ꯊꯨꯅ ꯍꯧꯒꯠꯂꯛꯑꯣ ꯍꯥꯏꯁꯤꯅꯤꯀꯣ!" ꯑꯁꯤ ꯍꯥꯏꯔꯝꯂꯒ ꯀꯥꯗꯨꯗꯒꯤ ꯊꯣꯛꯈꯤ꯫ ꯊꯣꯏꯕꯤ ꯍꯀꯥꯝ ꯋꯥ ꯋꯥ ꯆꯟꯗꯨꯅ, "ꯑꯁ, ꯍꯧꯖꯤꯛꯄꯨ ꯍꯧꯒꯠꯂꯒ ꯀꯩꯗꯧꯗꯣꯏꯅꯣ ꯑꯩꯕꯣ? ꯇꯧꯅꯤꯡꯉꯥꯏꯁꯨ ꯑꯝꯇ ꯂꯩꯔꯝꯃꯣꯏ꯫ ꯑꯩꯈꯣꯏ ꯏꯃꯥꯁꯤꯅꯅꯦ, ꯑꯩꯅ ꯉꯥꯏꯍꯥꯛꯇ ꯅꯨꯡꯉꯥꯏꯅ ꯇꯨꯝꯖꯕꯁꯦ ꯑꯗꯨꯝ ꯊꯨꯒꯥꯏꯅꯤꯕ꯫ ꯏꯃꯥ ꯄꯨꯛ ꯐꯠꯇꯕ ꯍꯥꯏꯁꯤꯅꯤ꯫" ꯑꯁꯤ ꯍꯥꯏꯗꯨꯅ ꯃꯀꯣꯛꯇꯣ ꯒꯣꯔꯣ ꯒꯣꯔꯣ ꯈꯣꯠꯂꯒ ꯐꯃꯨꯡꯗ ꯐꯝꯗꯨꯅ ꯑꯃꯨꯛ ꯂꯩꯔꯤ꯫ ꯑꯆꯧꯕꯤ ꯆꯥꯛꯁꯪꯂꯣꯝꯗꯒꯤ "ꯍꯩ, ꯅꯪ ꯍꯧꯖꯤꯛꯐꯥꯎ ꯍꯧꯒꯠꯇ꯭ꯔꯤꯕꯣ? ꯍꯥ? ꯍꯧꯒꯠꯇꯧꯕ ꯀꯌꯥꯝ ꯋꯥꯠꯂꯤꯒꯦ? ꯑꯩ ꯑꯃꯨꯛ ꯂꯥꯛꯎꯔꯣ?" "ꯑꯁ, ꯍꯣꯏꯍꯦ, ꯍꯧꯒꯠꯀꯦ ꯇꯧꯔꯤ꯫ ꯀꯔꯤꯅꯣ ꯈꯪꯗꯦ, ꯃꯥꯒꯤ ꯆꯥꯛ ꯊꯣꯡꯗꯧꯁꯦ ꯑꯗꯨꯝ ꯊꯣꯡꯒꯦ ꯍꯥꯏꯗꯦꯕ꯫ ꯑꯩ ꯄꯥꯟꯅꯔ ꯂꯩꯕ ꯑꯣꯏꯅ ꯇꯧꯔꯗꯅ꯫" "ꯍꯩ, ꯏꯃꯥ ꯁꯥꯕꯤ, ꯅꯪ ꯉꯥꯡꯉꯤꯗꯣ ꯑꯩ ꯂꯣꯏ ꯇꯥꯕꯖꯥꯠꯅꯤꯀꯣ꯫ ꯅꯪꯅ ꯇꯧꯕ ꯌꯥꯕ ꯊꯕꯛ ꯉꯥꯛꯇꯅꯦ ꯑꯩꯅ ꯇꯧꯔꯤꯁꯦ꯫ ꯌꯥꯝ ꯊꯨꯅ ꯍꯧꯒꯠꯂꯨ꯫ ꯑꯗꯨꯒ ꯅꯄꯥꯒꯤ, ꯑꯗꯩ ꯅꯅꯥꯎꯒꯤ ꯐꯤ ꯑꯃꯣꯠꯄ ꯈꯔ ꯂꯩꯔꯤꯗꯣ ꯁꯨꯗꯣꯛꯑꯝꯃꯨꯀꯣ꯫ ꯑꯩ ꯆꯥꯛꯁꯦ ꯂꯣꯏꯁꯤꯜꯂꯛꯇꯣꯔꯕꯅꯤ꯫" ꯊꯣꯏꯕꯤ ꯐꯃꯨꯡꯗꯩ ꯇꯟꯗꯦ ꯃꯥꯟꯗꯦ ꯍꯧꯒꯠꯂꯒ ꯃꯥꯡꯒꯣꯜ ꯃꯆꯤꯗꯨꯗ ꯑꯃꯨꯛ ꯐꯝꯃꯤ꯫ "ꯑꯁ, ꯅꯨꯡꯁꯥ ꯈꯨꯁꯥꯁꯤꯗꯤ꯫ ꯇꯜꯂꯤꯍꯦ꯫ ꯍꯧꯖꯤꯛꯄꯨ ꯐꯤ ꯁꯨ ꯀꯥꯏꯅ꯫ ꯁ꯭ꯋꯥꯏꯗ ꯉꯥꯏꯍꯥꯛꯇ ꯐꯝꯈꯤꯒꯦ꯫ ꯀꯣꯛꯁꯤꯁꯨ ꯍꯥꯀꯠꯆꯕꯗ ꯌꯥꯗ꯭ꯔꯦꯕ ꯇꯧꯔꯤꯁꯦ꯫" ꯉꯥꯏꯍꯥꯛꯀꯤ ꯃꯇꯨꯡ ꯑꯆꯧꯕꯤꯁꯨ ꯆꯥꯛ ꯂꯣꯏꯁꯤꯜꯂꯛꯇꯨꯅ, "ꯆꯥꯛꯇꯤ ꯎꯆꯤꯟ ꯅꯥꯆꯤꯟꯅ ꯂꯣꯏꯔꯦ ꯇꯧꯔꯤꯁꯦ꯫ ꯁꯤꯡꯅꯒ ꯁꯤꯡ ꯆꯥꯛꯇꯕꯅꯤ꯫ ꯃꯈꯣꯏ ꯃꯄꯥꯒꯤꯗꯤ ꯍꯣꯔꯦꯟ ꯊꯕꯛ ꯍꯜꯂꯛꯂꯒ ꯆꯥꯖꯔꯅꯤ꯫ ꯁꯤꯗ ꯊꯝꯕꯤꯔꯒꯦ꯫ ꯏꯆꯥ ꯅꯨꯄꯥꯗꯨꯅ ꯀꯗꯥꯏ ꯇꯥꯅ ꯆꯠꯈ꯭ꯔꯕꯖꯥꯠꯅꯣ? ꯉꯁꯥꯏꯗꯒꯤ ꯑꯃꯗꯨꯁꯨ ꯐꯤ ꯁꯨ ꯍꯥꯏꯈꯤꯕꯗꯨ ꯂꯣꯏꯔꯝꯃꯗꯣꯏ ꯖꯥꯠꯂꯥ? ꯑꯝꯇ ꯀꯧꯔꯨꯈꯤꯒꯦ꯫ ꯆꯥꯛꯁꯦ ꯍꯥꯟꯅ ꯑꯝꯇ ꯁꯥꯔꯤꯉꯩ ꯆꯥꯅꯕ꯫ ꯊꯣꯏꯕꯤ! ꯊꯣꯏꯕꯤ! ꯆꯥꯛ ꯂꯣꯏꯔꯦ! ꯆꯥꯛ ꯍꯥꯟꯅ ꯆꯥꯈꯤꯁꯦ ꯂꯥꯛꯑꯣ!" ꯑꯆꯧꯕꯤꯅ ꯃꯄꯥꯜ ꯊꯣꯛꯂꯛꯄꯗ ꯎꯔꯤ꯫ ꯊꯣꯏꯕꯤꯅ ꯃꯥꯡꯒꯣꯜ ꯃꯆꯤꯗ ꯐꯝꯃꯒ ꯅꯣꯛꯐꯦꯠ ꯅꯣꯛꯐꯦꯠ ꯇꯧꯔꯤꯕꯗꯨ ꯎꯕꯗ, "ꯏ! ꯅꯪꯗꯤ ꯑꯗ ꯀꯩꯗꯧꯔꯤꯕ? ꯁꯤꯅꯝ ꯅꯝꯕꯤ ꯃꯥꯟꯈꯩ! ꯍꯩ ꯊꯣꯏꯕꯤ! ꯏꯃꯥ! ꯀꯩꯅꯣꯍꯦ? ꯀꯣꯏꯀꯧ ꯀꯧꯏꯍꯦ ꯃꯈꯣꯜꯁꯤꯒ꯫ ꯅꯠꯇꯦ, ꯅꯪꯗꯤ ꯁꯤꯗ ꯉꯁꯥꯏꯗꯩ ꯀꯩꯗꯧꯔꯤꯅꯣꯕ? ꯑꯩꯅꯗꯤ ꯐꯤꯒ ꯁꯨꯕ ꯂꯣꯏꯔꯝꯃꯅꯤ, ꯆꯥꯛꯁꯦ ꯆꯥꯔꯁꯤ ꯀꯥꯏꯅ ꯀꯧꯕ ꯊꯣꯛꯂꯛꯏ꯫ ꯑꯗꯨꯒꯗꯤ ꯅꯪꯗꯤ ꯏꯔꯦꯟꯖꯅꯒ ꯐꯝꯃꯒ ꯌꯥꯝ ꯅꯨꯡꯉꯥꯏꯅ ꯂꯩꯔꯝꯃꯤꯖꯥꯠ ꯑꯣꯏꯔꯦ ꯏꯆꯥꯗꯤ꯫" "ꯁꯨꯔꯨꯔꯒꯦ ꯏꯃꯥ, ꯑꯩ ꯍꯧꯖꯤꯛ ꯁꯨꯔꯨꯔꯒꯦ꯫" "ꯁꯨꯔꯨꯅꯨ, ꯐꯤꯒꯗꯣ ꯁꯨꯔꯨꯅꯨ꯫ ꯍꯧꯖꯤꯛ ꯐꯤ ꯁꯨꯕ ꯃꯇꯝ ꯅꯠꯇꯦ꯫ ꯏꯁ, ꯃꯆꯤꯟ ꯃꯌꯥꯒꯁꯦ ꯁꯦꯡꯗ꯭ꯔꯤ ꯃꯥꯜꯂꯦꯅ ꯇꯧꯔꯤꯁꯦ꯫ ꯈꯔꯦꯟ ꯏꯊꯥꯡ ꯍꯦꯛ ꯊꯥꯡꯉꯤꯕ꯫ ꯃꯁꯤꯕꯨ ꯑꯩꯒꯤ ꯀꯔꯝꯍꯥꯏꯅ ꯏꯆꯥ ꯑꯣꯏꯔꯝꯃꯤꯅꯣ ꯇꯧꯔꯤꯁꯤꯕꯣ? ꯅꯪ ꯑꯗꯨꯕꯨꯗꯤ ꯆꯥꯛꯀ ꯑꯃꯠꯇ ꯄꯤꯖꯔꯣꯏꯀꯣ, ꯅꯪ꯫" "ꯀꯩꯅꯣ ꯏꯃꯥ? ꯑꯃꯨꯛꯁꯨ ꯍꯥꯏ, ꯑꯃꯨꯛ ꯁꯨꯅꯨ ꯍꯥꯏ꯫ ꯆꯥꯔꯣꯏ ꯆꯥꯛꯀ ꯑꯝꯇ꯫" "ꯑꯩꯒꯤ ꯂꯥꯏꯕꯛꯁꯤꯕꯨ ꯀꯔꯤꯅꯣꯅꯦ? ꯏꯆꯥꯅꯨꯄꯤ ꯑꯃꯈꯛ ꯌꯥꯎꯖꯕꯁꯤꯕꯨ ꯑꯁꯨꯛ ꯃꯊꯣꯡ ꯆꯥꯗꯕ꯫ ꯉꯥꯎꯕ꯭ꯔꯥ ꯉꯥꯎꯗ꯭ꯔꯥ? ꯐꯩꯕ꯭ꯔꯥ ꯐꯩꯗ꯭ꯔꯥ? ꯄꯦꯜꯂꯦ, ꯑꯩ ꯄꯨꯡꯄꯦꯟ ꯄꯦꯜꯂꯦ꯫" ꯑꯁꯨꯝꯅ ꯃꯇꯝꯗꯤ ꯑꯁꯨꯝ ꯍꯧꯈꯤ꯫ ꯅꯣꯡꯃ ꯅꯨꯡꯊꯤꯜ ꯑꯃ ꯑꯌꯤꯡꯕꯤ ꯑꯃꯗꯤ ꯂꯥꯏꯖꯒ ꯊꯣꯏꯕꯤꯍꯣꯏꯗ ꯂꯥꯛꯏ꯫ ꯑꯌꯤꯡꯕꯤꯅ, "ꯏꯇꯥ, ꯏꯇꯥ ꯊꯣꯏꯕꯤ, "ꯍꯣꯏ, ꯏꯇꯥ ꯊꯣꯏꯕꯤ!" ꯊꯣꯏꯕꯤ ꯏꯃꯨꯡꯗꯩ ꯊꯣꯛꯂꯛꯇꯨꯅ, "ꯆꯪꯂꯛꯑꯣ, ꯑꯩ ꯁꯤꯗ ꯂꯩꯌꯦ" ꯍꯥꯏꯅ ꯑꯍꯨꯝꯗꯨ ꯊꯣꯏꯕꯤꯒꯤ ꯀꯥꯗ ꯆꯪꯃꯤꯟꯅꯔꯛꯏ꯫ ꯂꯥꯏꯖꯅ, "ꯀꯔꯤꯅꯣ ꯏꯇꯥ ꯊꯣꯏꯕꯤ? ꯅꯪ ꯀꯥꯁꯤꯗꯤ ꯑꯁꯨꯛ ꯌꯥꯝ ꯅꯝꯊꯤꯔꯤꯁꯤꯕꯣ? ꯐꯤꯁꯤꯁꯨ ꯃꯆꯤ ꯃꯆꯤ ꯂꯣꯏ ꯆꯩꯈꯥꯏꯔꯦ ꯂꯩꯔꯦ ꯇꯧꯔꯤꯁꯦ꯫ ꯅꯠꯇꯦ, ꯏꯇꯥ, ꯅꯪꯕꯨ ꯐꯤ ꯆꯥꯏꯔꯤ ꯈꯣꯠꯂꯤꯀꯥꯁꯦ ꯈꯔ ꯂꯣꯏꯁꯤꯜꯂꯨ ꯌꯥꯗ꯭ꯔꯣ?" "ꯑꯁ, ꯇꯜꯂꯦ꯫ ꯏꯃꯥꯅ ꯑꯗꯨꯝ ꯂꯣꯏꯁꯤꯟꯗꯧ ꯂꯩꯔꯕꯅꯤ꯫ ꯑꯩꯗꯤ ꯌꯥꯝ ꯇꯜꯂꯦ ꯂꯣꯏꯁꯤꯟꯕ꯫" ꯑꯌꯤꯡꯕꯤꯅ, "ꯏꯇꯥ ꯊꯣꯏꯕꯤ, ꯅꯪꯁꯦ ꯂꯩꯁꯥꯕꯤ ꯐꯥꯔꯕꯅꯤ꯫ ꯅꯪꯒꯤ ꯇꯟꯕꯗꯣ ꯈꯔ ꯊꯥꯗꯣꯛꯑꯣ꯫ ꯑꯗꯩ ꯈꯔꯁꯨ ꯂꯨꯕ ꯅꯥꯟꯕ ꯇꯝꯃꯨ ꯀꯩꯗꯧꯒꯦ ꯏꯇꯥ ꯅꯪꯕꯣ? ꯈꯔ ꯂꯩꯔꯗꯤ ꯅꯌꯨꯝꯒꯗꯣ ꯄꯥꯟꯒꯦ ꯍꯥꯏꯔꯛꯑꯅꯤ ꯇꯥ ꯊꯥꯅꯤꯜꯗ꯫" "ꯏꯇꯥ, ꯑꯩ ꯌꯨꯝꯒ ꯄꯥꯟꯕꯒ ꯁꯨꯝ ꯇꯟꯖꯤꯜꯂꯦ꯫ ꯇꯥ ꯊꯥꯅꯤꯜꯗ ꯑꯇꯣꯞꯄ ꯅꯨꯄꯤ ꯑꯃ ꯑꯣꯏꯅ ꯌꯦꯡꯈ꯭ꯔꯣ ꯍꯥꯏꯈ꯭ꯔꯁꯤꯔ ꯈꯪꯗꯦ꯫" ꯂꯥꯏꯖꯅ, "ꯏꯁ, ꯇꯥꯅꯤꯡꯗꯦꯍꯦ꯫ ꯑꯣꯏꯁꯨ ꯑꯣꯏꯔꯣꯏꯗꯕꯗ꯫ ꯅꯪꯅꯕꯨ ꯇꯥ ꯊꯥꯅꯤꯜꯕꯨ ꯄꯥꯝꯖꯔꯤ ꯆꯥꯡꯗꯨꯒ ꯌꯥꯖꯔꯦ ꯏꯕꯦꯝꯃ, ꯂꯣꯏ ꯈꯪꯉꯦ꯫ ꯑꯗꯨꯏ ꯁꯔꯨꯛ ꯏꯔꯨꯒꯗꯣ ꯑꯝꯇ ꯂꯨꯖꯔꯣ꯫ ꯑꯗꯨꯒ ꯏꯕꯣꯛ ꯇꯥꯊꯣꯠꯀꯤ ꯄꯣꯠꯐꯝꯗ ꯁꯤꯡꯖꯨ ꯕꯣꯔꯥ ꯆꯥꯔꯨꯁꯦꯕ꯫" "ꯁꯤꯡꯖꯨ ꯕꯣꯔꯥꯗꯨꯕꯨꯗꯤ ꯆꯥꯔꯨꯁꯤ ꯌꯥꯏꯌꯦ꯫ ꯉꯁꯥꯏꯗꯩ ꯑꯩꯁꯨ ꯆꯥꯅꯤꯡ ꯆꯥꯅꯤꯡ ꯂꯩꯔꯝꯃꯤꯅꯦꯕ꯫ ꯑꯗꯣ ꯏꯔꯨ ꯂꯨꯕꯗꯤ ꯇꯜꯂꯤ꯫ ꯂꯨꯗ꯭ꯔꯁꯨ ꯑꯗꯨꯝ ꯆꯠꯂ ꯆꯥꯔꯨꯔꯁꯤ꯫" ꯑꯌꯤꯡꯕꯤꯅ, "ꯑꯁ, ꯇꯜꯂꯤꯍꯦ꯫ ꯃꯥꯒꯤ ꯍꯧꯅꯕꯤꯁꯦ ꯑꯃꯨꯛ ꯇꯧꯔꯛꯑꯦ꯫ ꯏꯔꯨꯗꯨ ꯂꯨꯕ ꯇꯜꯂꯁꯨ ꯅꯐꯤ ꯅꯔꯣꯜꯗꯨꯗꯤ ꯈꯤꯇ ꯐꯕ ꯑꯃ ꯍꯣꯡꯗꯣꯔꯛꯑꯣ ꯏꯇꯥ ꯅꯪꯕꯣ꯫" "ꯑꯁ, ꯉꯝꯃꯔꯣꯏ ꯑꯩ ꯐꯤ ꯀꯣꯍꯣꯡꯕ꯫ ꯑꯩ ꯀꯩꯁꯨ ꯇꯧꯗꯦ ꯀꯩꯅꯣ꯫ ꯂꯥꯛꯑꯣ ꯆꯥꯔꯨꯔꯁꯤ꯫ ꯂꯥꯛꯑꯣ ꯃꯤ꯫" "ꯏꯇꯥ ꯅꯪꯁꯤꯗꯤꯕꯀꯣ꯫" ꯑꯍꯨꯝꯗꯨ ꯊꯣꯏꯕꯤꯅ ꯍꯦꯛ ꯉꯝꯗꯨꯅ ꯂꯥꯛꯏ꯫ ꯂꯝꯕꯤꯗ ꯑꯁꯨꯝ ꯂꯥꯛꯄꯗ ꯃꯌꯥꯝꯗꯨ ꯃꯣꯏꯗ ꯁꯨꯝ ꯀꯨꯔꯨꯛ ꯀꯨꯔꯨꯛ ꯌꯦꯡꯉꯛꯏ꯫ ꯂꯥꯏꯖꯅ, "ꯏꯇꯥ ꯊꯣꯏꯕꯤ, ꯃꯌꯥꯝꯁꯦ ꯑꯩꯈꯣꯏꯁꯦ ꯂꯣꯏ ꯌꯦꯡꯅꯔ ꯆꯠꯂꯤ ꯇꯧꯔꯤꯁꯦ꯫ ꯇꯜꯂꯦ ꯌꯥꯝꯅ꯫" ꯊꯣꯏꯕꯤꯅ, "ꯏꯇꯥ, ꯃꯌꯥꯝꯅ ꯌꯦꯡꯅꯔꯛꯏꯁꯦ ꯑꯩꯈꯣꯏꯁꯦ ꯐꯖꯕꯩꯅꯦ ꯈꯟꯗꯣꯛꯎ ꯀꯩꯗꯧꯒꯦ?" ꯑꯌꯤꯡꯕꯤꯅ, "ꯏꯇꯥ ꯊꯣꯏꯕꯤ, ꯃꯌꯥꯝꯅ ꯌꯦꯡꯅꯔꯤꯁꯦ ꯅꯪꯉꯣꯟꯗꯅꯦ ꯏꯕꯦꯝꯃ꯫ ꯅꯪ ꯑꯃ ꯅꯁꯝꯁꯨ ꯍꯥꯠꯂꯛꯇꯦ ꯇꯧꯔꯤꯕ, ꯑꯗꯩ ꯏꯔꯨꯁꯨ ꯂꯨꯔꯛꯄ ꯅꯠꯇꯦ꯫ ꯏꯇꯥ ꯂꯥꯏꯖꯒ ꯏꯕꯥꯅꯤꯅ ꯄꯨꯔꯥ ꯑꯉꯥꯎꯕꯤ ꯑꯃ ꯐꯥꯔꯒ ꯆꯠꯃꯤꯟꯅꯕꯒ ꯃꯥꯜꯂꯝꯃꯅꯤ ꯇꯧꯔꯤꯁꯦ꯫" "ꯑꯁ, ꯅꯣꯏꯅꯤ ꯁꯤꯗꯤ꯫ ꯑꯗꯨꯃꯥꯏ ꯍꯥꯏꯗꯣꯏ ꯑꯣꯏꯔꯗꯤ ꯀꯩꯗꯧꯕꯩ ꯑꯩ ꯍꯧꯕ ꯂꯥꯛꯏꯅꯣ? ꯃꯁꯥ ꯅꯥꯟꯕ ꯅꯣꯏꯅꯤ ꯑꯗꯨꯝ ꯆꯥꯃꯤꯟꯅꯧ ꯌꯥꯗ꯭ꯔꯣ?" ꯂꯥꯏꯖꯅ, "ꯌꯥꯔꯦ ꯏꯇꯥ ꯊꯣꯏꯕꯤ, ꯅꯪꯁꯤꯗꯤ ꯅꯪꯒꯤ ꯐꯅꯕ ꯍꯥꯏꯔꯒ ꯑꯩꯈꯣꯏꯗ ꯑꯣꯏꯅ ꯑꯣꯟꯁꯤꯜꯂꯛꯏ꯫" ꯅꯣꯡꯃꯒꯤ ꯅꯨꯃꯤꯠꯅꯤ꯫ ꯑꯆꯧꯕꯤꯅ, "ꯊꯣꯏꯕꯤ, ꯊꯣꯏꯕꯤ, ꯅꯪꯕꯨ ꯇꯥꯕ꯭ꯔꯣ?" ꯃꯁꯤꯒꯤ ꯑꯉꯥꯡ ꯑꯁꯦ ꯇꯥꯔꯁꯨ ꯁꯨꯡꯈꯨꯝ ꯈꯨꯝꯃꯛꯑꯣꯏꯕ꯫ ꯃꯅꯥꯁꯤ ꯀꯟꯈ꯭ꯔꯕ꯫ ꯍꯩꯊꯣꯏꯕꯤ! ꯀꯔꯤꯅꯣ ꯏꯃꯥ? ꯁꯨꯝ ꯀꯣꯏꯀꯧ ꯀꯣꯏꯀꯧ ꯀꯧꯔꯤꯗꯣ ꯉꯁꯥꯏꯗꯒꯤ? ꯃꯤꯅ ꯈꯨꯝꯗ꯭ꯔꯦ ꯈꯪꯉꯗꯤ ꯇꯨꯃꯤꯟ ꯂꯩꯔꯣꯏꯕ꯫ ꯅꯪ ꯇꯥꯔꯗꯤ ꯀꯣꯛ ꯈꯨꯝꯕ ꯀꯩꯗꯧꯒꯦ? ꯍꯥ? ꯅꯪ ꯅꯅꯥꯗꯣ ꯌꯥꯝ ꯀꯟꯕ꯭ꯔꯥ ꯍꯥꯏꯕꯨꯅꯦ? ꯑꯩꯅꯅꯦ, ꯊꯥꯡꯒꯣꯟꯅ ꯅꯦꯟꯖꯅꯤ꯫ ꯁꯤꯒꯤ ꯐꯤꯁꯤ ꯅꯃꯥꯕꯣꯛ ꯊꯕꯥꯍꯣꯏꯗ ꯑꯝꯇ ꯄꯤꯔꯨ ꯂꯥꯎ꯫ ꯑꯗꯨꯒꯅꯦ, ꯅꯪꯒꯤ ꯆꯠꯈ꯭ꯔꯒ ꯍꯜꯂꯛꯇꯕꯤꯗꯣ ꯑꯗꯨ ꯇꯧꯔꯛꯀꯅꯨꯀꯣ꯫ ꯌꯨꯝꯗ ꯊꯕꯛ ꯌꯥꯝ ꯂꯩ꯫ ꯊꯣꯏꯕꯤꯅ, "ꯏꯃꯥꯕꯣꯛ! ꯏꯃꯥꯕꯣꯛ! ꯏꯅꯝꯃ! ꯍꯣꯏ ꯏꯅꯝꯃꯧ!" ꯂꯥꯡꯂꯦꯟꯅ, "ꯊꯣꯏꯕꯤꯌꯥ, ꯏꯃꯥꯗꯤ ꯂꯩꯇꯤꯌꯦ꯫ ꯅꯪꯕꯨ ꯀꯩ ꯍꯥꯏꯒꯦ?" "ꯏꯅꯝꯃ, ꯐꯤꯁꯦ ꯏꯃꯥꯅ ꯄꯤꯔꯛꯄꯅꯦ, ꯏꯃꯥꯕꯣꯛꯇ ꯈꯔ ꯄꯤꯌꯣꯅ꯫" "ꯍꯣꯏ, ꯍꯣꯏ, ꯍꯣꯏ, ꯄꯤꯔꯒꯦ꯫ ꯑꯗꯨ ꯊꯣꯏꯕꯤꯌꯥ, ꯏꯅꯝꯃꯅ ꯀꯨꯞꯁꯨ ꯁꯨꯔꯤꯌꯦ, ꯈꯔ ꯆꯥꯈꯤꯁꯤ ꯂꯥꯛꯑꯣ꯫" ꯊꯣꯏꯕꯤ, ꯃꯃꯥꯅ ꯊꯨꯅ ꯂꯥꯛꯑꯣ ꯀꯥꯏ ꯍꯥꯏꯔꯛꯈꯤꯕꯗꯨ ꯀꯥꯎꯗꯨꯅ ꯀꯨꯞꯁꯨꯗꯨ ꯀꯟꯅ ꯆꯥꯔꯤ꯫ "ꯏꯅꯝꯃ, ꯌꯥꯝ ꯍꯥꯎꯏ꯫ ꯃꯣꯔꯣꯛꯁꯨ ꯌꯥꯝ ꯁꯥꯏ꯫ ꯑꯗꯨ ꯊꯣꯏꯕꯤ, ꯅꯪꯕꯨ ꯂꯩꯁꯥꯕꯤꯁꯨ ꯐꯥꯔꯦ, ꯈꯔ ꯀꯦꯔꯒ ꯂꯩꯌꯨꯗꯅ꯫ ꯅꯁꯛꯁꯨ ꯊꯤꯕ ꯅꯠꯇꯦ꯫ ꯅꯪ ꯑꯗꯨꯃꯥꯏ ꯁꯨꯝ ꯂꯩꯕꯗꯨꯗ ꯃꯤꯅ ꯃꯣꯠꯂꯤ, ꯊꯤ ꯍꯥꯏꯅꯩꯁꯦ ꯍꯥꯏꯅꯗꯅꯕ꯫" "ꯑꯁ, ꯏꯅꯝꯃ, ꯈꯪꯅꯤꯡ ꯈꯪꯖꯅꯨꯗ, ꯑꯩ ꯌꯥꯝ ꯇꯜꯂꯦ ꯀꯦꯕꯒꯗꯣ꯫ ꯑꯗꯨꯏ ꯁꯔꯨꯛ ꯇꯨꯝꯃꯒ ꯂꯩꯕꯅ ꯍꯦꯟꯅ ꯐꯩ꯫" "ꯑꯁ, ꯊꯣꯏꯕꯤꯌꯥ, ꯅꯪꯁꯤꯗꯤ ꯌꯥꯏꯍꯦ꯫" ꯅꯥꯀꯟꯗꯩ ꯑꯆꯧꯕꯤꯅ, "ꯊꯣꯏꯕꯤ! ꯊꯣꯏꯕꯤ! ꯅꯪꯕꯨ ꯁꯤꯔꯕꯣꯅꯦꯍꯦ ꯑꯗꯥ? ꯊꯕꯛ ꯑꯃ ꯑꯣꯏꯅꯕ ꯇꯧꯕꯗꯅꯦ 40ꯔꯛ ꯇꯧꯅꯩꯕ꯫ ꯃꯁꯤꯕꯨ ꯑꯩ ꯀꯃꯥꯏꯅ ꯉꯥꯡꯅꯔꯁꯤꯒꯦ?" "ꯏꯅꯝꯃ, ꯑꯩꯈꯣꯏ ꯏꯃꯥ ꯍꯤꯡꯆꯥꯕꯤꯁꯦ ꯃꯈꯅꯥꯎ ꯇꯠꯈꯩ ꯑꯩ ꯑꯃꯨꯛ ꯀꯧꯔꯦ, ꯑꯩ ꯆꯠꯂꯒꯦ꯫" "ꯍꯣꯏ, ꯍꯣꯏ꯫" ꯊꯣꯏꯕꯤꯅ ꯂꯥꯛꯄꯗꯨ ꯎꯕꯗ, "ꯏꯃꯥꯒꯤ ꯏꯕꯦꯝꯃ, ꯅꯪꯕꯨ ꯀꯃꯥꯏ ꯉꯥꯡꯅꯔꯁꯤꯒꯦ ꯑꯩꯕꯨ? ꯊꯨꯅ ꯂꯥꯛꯎ ꯍꯥꯏꯔꯒ ꯃꯤꯒꯤ ꯃꯌꯨꯝ ꯑꯗꯨꯗ ꯇꯨꯝꯃꯒ ꯂꯩꯌꯨꯕ꯭ꯔꯣ? ꯍꯥ? ꯑꯗꯨꯝ ꯀꯨꯏꯅ ꯂꯩꯔꯛꯏꯗꯨꯕꯣ?" "ꯏꯅꯝꯃꯅ ꯀꯨꯞꯁꯨ ꯆꯥꯁꯦꯅ ꯈꯔ ꯆꯥꯔꯛꯄꯅꯦ꯫ ꯑꯩꯈꯣꯏ ꯃꯥꯁꯤꯗꯤ ꯉꯥꯡꯈ꯭ꯔꯦ ꯑꯋꯣꯏꯕ꯫ ꯑꯩꯕꯨ ꯑꯉꯥꯡ ꯃꯆꯥꯗꯧꯅ꯫ ꯃꯤꯔꯣꯟ ꯊꯨꯡꯗꯕꯤ, ꯅꯪꯒꯤ ꯅꯋꯣꯡꯗꯨꯅꯅꯤꯅꯦꯍꯦ ꯑꯩꯅ ꯉꯥꯡꯂꯤꯕꯁꯦ꯫ ꯃꯊꯣꯡꯗꯤ ꯆꯥꯗ꯭ꯔꯤꯗꯨꯒ ꯂꯩꯁꯥꯕꯤꯗꯤ ꯌꯥꯝ ꯐꯥꯅꯤꯡꯉꯕ ꯑꯣꯏꯔꯦ ꯏꯆꯥꯗꯤ꯫" ꯑꯁꯨꯝꯅ ꯅꯨꯃꯤꯠ ꯑꯗꯨꯁꯨ ꯍꯧꯈꯤ꯫ ꯅꯣꯡꯃ ꯅꯨꯡꯗꯥꯡꯒꯤ ꯃꯇꯝꯅꯤ꯫ ꯑꯆꯧꯕꯤ ꯆꯥꯛ ꯊꯣꯡꯕ ꯂꯣꯏꯔꯗꯨꯅ, "ꯊꯣꯝꯕ, ꯅꯆꯦꯗꯨ ꯀꯧꯔꯣ, ꯆꯥꯛ ꯂꯣꯏꯔꯦ꯫ ꯀꯧꯅꯗ꯭ꯔꯤꯉꯩ ꯂꯥꯛꯇꯦꯕ꯫" "ꯍꯣꯏ ꯏꯃꯥ꯫ ꯍꯣꯏ ꯏꯆꯦ, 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 ꯆꯥꯛ ꯂꯣꯏꯔꯦ, ꯂꯥꯛꯑꯣ ꯆꯥꯔꯁꯦꯌꯦ꯫" "ꯑꯩ ꯇꯨꯝꯃꯨꯕꯩ ꯍꯧꯒꯠꯄ ꯌꯥꯝ ꯇꯜꯂꯦ, ꯀꯥꯗ ꯈꯔ ꯄꯨꯁꯤꯜꯂꯛꯑꯣꯌꯨ꯫" "ꯍꯦꯔꯥ, ꯑꯗꯨꯗꯤ ꯆꯥꯗ꯭ꯔꯁꯨ ꯇꯣꯛꯎ ꯏꯆꯥꯁꯤꯗꯤ꯫ ꯑꯗꯨꯛ ꯌꯥꯝ ꯇꯜꯂꯗꯨꯕꯨ꯫ ꯆꯥꯔꯨꯔꯅꯨ ꯌꯥꯔꯦ꯫" ꯊꯣꯏꯕꯤ ꯆꯥꯛꯇꯤ ꯂꯥꯝꯃꯕꯅꯤ꯫ ꯃꯃꯥꯅꯁꯨ ꯀꯥꯗ ꯄꯨꯁꯤꯜꯂꯣ ꯀꯩꯁꯨ ꯌꯥꯔꯣꯏ ꯈꯟꯗꯨꯅ ꯆꯥꯛꯁꯪꯗ ꯆꯥꯛ ꯆꯥꯕ ꯆꯪꯉꯛꯏ꯫ ꯑꯗꯨꯒ ꯆꯥꯛꯇꯨ ꯍꯦꯛꯇ ꯀꯤꯠ ꯀꯤꯠ ꯅꯝꯃꯒ ꯆꯥꯔꯛꯏ꯫ ꯇꯣꯃꯥꯜꯅ, "ꯏꯆꯥ ꯊꯣꯏꯕꯤ, ꯅꯪꯕꯨ ꯆꯥꯛꯇꯨ ꯇꯞꯅ ꯆꯥꯎꯅꯦ, ꯐꯨꯟꯅꯤꯅꯦꯍꯦ ꯅꯪꯕꯣ꯫ ꯀꯅꯥꯅ ꯇꯥꯟꯅꯔꯒꯦ ꯑꯗꯨꯛ ꯊꯨꯅ ꯏꯆꯥꯅ ꯆꯥꯔꯤꯗꯨꯕꯣ?" ꯊꯣꯝꯕꯅ, "ꯕꯥꯕꯥ, ꯏꯆꯦꯒꯤꯁꯦ ꯆꯥꯛ ꯇꯣꯛꯑꯒ ꯏꯃꯥꯅ ꯂꯨꯈꯥꯛ ꯆꯒꯨꯝ ꯂꯣꯏꯁꯤꯜꯂꯣ ꯍꯥꯏꯔꯛꯀꯅꯤ ꯇꯧꯔꯤꯅꯤ꯫" ꯊꯣꯏꯕꯤ ꯃꯃꯤꯠ ꯑꯗꯨ ꯊꯣꯝꯕꯗ ꯄꯩꯅ ꯌꯦꯡꯉꯛꯏ, ꯑꯗꯨꯒ, "ꯍꯦ ꯑꯉꯥꯡ, ꯅꯪ ꯀꯩ ꯈꯪꯉꯦ? ꯍꯥ? ꯅꯃꯥꯏꯗꯨꯗ ꯊꯥꯖꯤꯜꯂꯛꯀꯅꯤ꯫" "ꯈꯪꯉꯤ ꯀꯩꯅꯣ, ꯏꯆꯦꯅ ꯅꯨꯡꯇꯤꯒꯤ ꯇꯧ ꯂꯩꯔꯤꯗꯨꯕꯣ꯫" "ꯏꯁ, ꯀꯔꯤ? ꯃꯤ ꯑꯩꯗꯤ ꯆꯥꯛ ꯂꯥꯝꯗꯅ ꯊꯨꯅ ꯆꯥꯖꯕ, ꯈꯪꯉꯦꯗꯅ?" ꯇꯣꯃꯥꯜ ꯃꯆꯥ ꯑꯅꯤꯅ ꯃꯔꯩ ꯇꯧꯅꯔꯛꯄꯗꯨ ꯈꯥꯝꯗꯣꯔꯛꯏ꯫ "ꯌꯥꯔꯦ, ꯌꯥꯔꯦ, ꯇꯨꯃꯤꯟ ꯇꯨꯃꯤꯟ ꯑꯝꯇ ꯂꯩꯅꯔꯣ꯫ ꯏꯄꯥ ꯆꯥꯛꯁꯦ ꯒ꯭ꯌꯥꯟ ꯇꯥꯅ ꯑꯝꯇ ꯆꯥꯒꯦ꯫ ꯍꯩ ꯊꯣꯏꯕꯤꯌꯥ, ꯀꯔꯤ ꯈꯨꯆꯥꯅꯣꯅꯦ? ꯐꯨꯟꯕ ꯇꯥꯔꯦ ꯇꯧꯔꯤꯁꯦ꯫ ꯇꯞꯅ ꯆꯥꯎꯅꯦ ꯅꯪꯕꯣ꯫ ꯂꯩꯁꯥꯕꯤꯗꯤ ꯐꯥꯔꯦ ꯍꯥꯏꯕꯨ ꯈꯤꯇꯁꯨ ꯋꯥꯈꯜ ꯇꯥꯎ ꯀꯩꯗꯧꯒꯦ, ꯏꯃꯥꯒꯤ ꯏꯕꯦꯝꯃ ꯅꯪꯕꯣ?" ꯊꯣꯏꯕꯤ ꯆꯥꯛ ꯑꯗꯨ ꯃꯕꯨꯛ ꯊꯜꯂꯗꯨꯅ ꯃꯥꯒꯤ ꯀꯗꯔ ꯍꯧꯔꯛꯏ꯫ "ꯏꯃꯥ, ꯑꯩ ꯀꯣꯛꯁꯤ ꯌꯥꯝ ꯉꯥꯎꯔꯦ꯫ ꯑꯁ, ꯀꯩꯅꯣ ꯁꯨꯝ ꯀꯟꯅ ꯉꯥꯎꯈꯠꯂꯛꯑꯦ꯫ ꯀꯃꯥꯏ ꯇꯧꯗꯣꯏꯅꯣ ꯁꯤꯕꯣ? ꯁꯤꯗꯤ ꯂꯝꯕꯤꯒ ꯀꯗꯣꯝꯗ ꯂꯩꯈ꯭ꯔꯒꯦ? ꯑꯝꯇ ꯈꯪꯗ꯭ꯔꯦ ꯇꯧꯔꯤꯁꯤ꯫ ꯂꯝꯕꯤꯗꯨ ꯀꯗꯣꯝꯗꯅꯣ ꯏꯃꯥ?" "ꯏꯃꯥꯒꯤ ꯏꯕꯦꯝꯃ, ꯂꯝꯕꯤꯁꯦ ꯁꯣꯝꯗꯅꯤ, ꯁꯣꯝꯗ꯫" ꯃꯆꯥꯒꯤ ꯀꯗꯔ ꯑꯗꯨ ꯈꯪꯗꯨꯅ ꯃꯆꯥꯅꯨꯄꯤꯒꯤ ꯈꯨꯗꯥꯡꯗꯨ ꯄꯥꯏꯗꯨꯅ ꯍꯦꯛꯇ ꯆꯤꯡꯊꯩ꯫ "ꯁꯤꯗ ꯂꯩꯔꯦ ꯂꯝꯕꯤꯁꯦ꯫ ꯁꯤ ꯎꯕ꯭ꯔꯥ? ꯁꯦ, ꯂꯨꯈꯥꯛ ꯆꯒꯨꯝ ꯃꯌꯥꯝꯁꯦ ꯌꯥꯝ ꯊꯨꯅ ꯂꯣꯏꯁꯤꯜꯂꯨ꯫ ꯆꯥꯛ ꯍꯦꯛ ꯇꯣꯛꯄꯒ ꯅꯈꯨꯠꯇꯨ ꯆꯨꯞ ꯍꯥꯝꯃꯒ ꯆꯠꯈꯤꯕ ꯌꯥꯔꯣꯏ꯫ ꯀꯅꯥꯒꯤ ꯊꯕꯛ ꯄꯨꯝꯅꯃꯛ ꯑꯩꯅ ꯂꯣꯏ ꯇꯧ ꯂꯩꯔꯦ꯫ ꯀꯅꯥ ꯉꯝꯖꯗꯣꯏꯅꯣ?" ꯊꯣꯏꯕꯤ ꯃꯆꯤꯟꯗꯨ ꯇꯨꯝꯊꯣꯛꯇꯨꯅ ꯆꯒꯨꯝꯗꯨ ꯁꯦꯡꯕ ꯍꯧꯏ꯫ ꯊꯣꯝꯕꯅ, "ꯀꯣꯛ ꯉꯥꯎꯕ ꯐꯔꯕꯣ ꯏꯆꯦ? ꯀꯂꯛ ꯄꯦꯜꯂꯦ ꯏꯆꯦꯅ꯫" "ꯅꯪꯅꯦ, ꯀꯂꯛ ꯌꯥꯝ ꯄꯦꯟꯕ꯭ꯔꯥ ꯍꯥꯏꯕꯨ ꯅꯪ ꯈꯨꯖꯥꯏꯁꯤꯅ ꯊꯣꯝꯃꯛꯀꯦ ꯅꯪ꯫ ꯑꯗꯨ ꯈꯪꯕ꯭ꯔꯥ ꯅꯪ? ꯄꯦꯜꯂꯝꯃꯅꯤ ꯍꯧꯖꯤꯛꯇꯤ꯫ ꯀꯂꯛꯇꯣ ꯌꯥꯝ ꯄꯦꯜꯂꯝꯃꯅꯤꯕ꯫ ꯑꯌꯣ, ꯑꯁ! ꯅꯥꯏ ꯏꯆꯦ ꯑꯉꯥꯎꯕꯤ, ꯅꯨꯔꯥ ꯊꯥꯡꯕꯤ ꯑꯃꯣꯠꯄꯤ꯫ ꯅꯥꯏ ꯈꯪꯕ꯭ꯔꯥ? ꯑꯗꯨꯅꯤ, ꯑꯍꯜꯗ ꯎꯁꯤꯠꯇ꯭ꯔꯗꯤ ꯈꯪꯕ꯭ꯔꯥ?" ꯇꯣꯃꯥꯜꯅ, "ꯌꯥꯔꯦ, ꯌꯥꯔꯦ, ꯏꯆꯥꯁꯥ꯫ ꯅꯈꯣꯏ ꯑꯅꯤ ꯑꯝꯇ ꯂꯦꯞꯄꯨ꯫ ꯏꯄꯥ ꯆꯥꯛ ꯆꯥꯐꯝꯒ ꯑꯝꯇ ꯈꯪꯗ꯭ꯔꯦ꯫" ꯑꯁꯨꯝꯅ ꯃꯇꯝꯗꯤ ꯁꯨꯝ ꯍꯧꯈꯤ꯫ ꯅꯣꯡꯃ ꯅꯨꯃꯤꯠ ꯑꯃ ꯊꯣꯏꯕꯤ ꯊꯥꯅꯦꯜꯅ ꯎꯅꯁꯦ ꯍꯥꯏꯔꯛꯄꯗꯒꯤ ꯎꯅꯕ ꯊꯣꯛꯂꯛꯏ ꯃꯇꯥ ꯑꯅꯤꯒ꯫ ꯑꯌꯤꯡꯕꯤꯅ, "ꯏꯇꯥ ꯊꯣꯏꯕꯤ, ꯅꯪꯕꯨ ꯅꯨꯄꯥ ꯎꯅꯕ ꯊꯣꯛꯂꯛꯏꯅꯦ ꯀꯥꯏꯅ ꯇꯧꯔꯤꯗꯨꯕꯨ ꯅꯠꯇꯦ, ꯅꯪꯕꯨ ꯏꯔꯨꯒ ꯂꯨꯖꯔꯛꯄ꯭ꯔꯣ ꯇꯧꯔꯤꯗꯨꯕꯣ? ꯑꯗꯩꯅ ꯐꯤꯁꯤꯁꯨ ꯏꯃꯣꯠ ꯃꯣꯠꯂꯦ ꯇꯧꯔꯤꯁꯦ꯫ ꯑꯁ, ꯏꯇꯥ, ꯅꯪꯒꯤꯁꯤꯗꯤ ꯇꯜꯂꯤꯍꯦ ꯆꯠꯃꯤꯟꯅꯗꯧꯒ, ꯏꯀꯥꯏ꯫" ꯑꯀꯥꯏꯕ ꯑꯃ ꯌꯥꯎꯏ꯫" "ꯍꯣ, ꯂꯨꯖꯒꯦ ꯇꯧꯕꯅꯦ꯫ ꯑꯗ ꯑꯩꯅ ꯏꯔꯨꯖ ꯂꯩꯔꯗꯤ ꯇꯥ ꯊꯅꯤꯜꯗꯣ ꯉꯥꯏꯕ ꯋꯥꯔꯅꯤ ꯍꯥꯏꯗꯅ ꯂꯨꯖꯔꯛꯇ꯭ꯔꯤ꯫ ꯑꯗꯩ ꯐꯤ ꯐꯅꯦꯛꯁꯤꯁꯨ ꯑꯍꯟꯕ ꯑꯃꯠꯇ ꯎꯄꯨꯗꯩ ꯁꯦꯠꯂꯛꯀꯦ ꯇꯧꯕꯅꯦꯕ꯫ ꯑꯗꯨꯁꯨ ꯎꯄꯨ ꯁꯣ ꯊꯤꯕ ꯈꯪꯗ꯭ꯔꯦ꯫ ꯊꯤꯕꯁꯨ ꯇꯜꯂꯕ꯫ ꯑꯗꯨꯒꯤ ꯁꯤ ꯑꯗꯨꯝ ꯁꯦꯠꯂꯛꯑꯕ꯫ ꯁꯤ ꯀꯩꯁꯨ ꯇꯧꯗꯦ ꯀꯩꯅꯣ꯫ ꯅꯣꯏ ꯀꯩꯁꯨ ꯏꯀꯥꯏꯕꯤꯌꯨ ꯍꯥꯏꯗꯦ꯫ ꯎꯅꯗꯣꯏꯁꯦ ꯑꯩꯒꯤ ꯅꯨꯄꯥꯅꯤ꯫" ꯂꯥꯏꯖꯅ, "ꯏꯕꯦꯝꯃ, ꯅꯪꯒꯤ ꯑꯗꯨꯒꯤ ꯈꯨꯇꯟꯗꯣ ꯑꯗꯨꯃꯥꯏꯅ ꯁꯨꯝ ꯇꯧ ꯂꯩꯔꯗꯤ ꯇꯥ ꯊꯅꯤꯜꯅꯅꯦ ꯀꯣꯛ ꯍꯨꯟꯗꯣꯛꯄꯤꯔꯝꯖꯅꯤ꯫ ꯑꯗꯨꯗꯗ ꯈꯪꯗꯧꯅꯤ ꯅꯪꯒꯤꯗꯣ꯫" ꯁꯣꯝꯗꯁꯨ ꯊꯅꯤꯜ ꯃꯇꯥꯎ ꯑꯅꯤꯒ ꯊꯣꯏꯕꯤꯍꯣꯏ ꯂꯥꯛꯄ ꯉꯥꯏꯔꯤ꯫ ꯊꯅꯤꯜꯅ, "ꯀꯨꯏꯗꯤ ꯀꯨꯏꯔꯦꯍꯦ ꯑꯩꯅ ꯉꯥꯏꯔꯛꯏꯁꯦ꯫ ꯑꯗꯨꯕꯨꯗꯤ ꯈꯔ ꯀꯦꯔꯒ ꯂꯥꯛꯇꯣꯏ ꯑꯣꯏꯔꯝꯅꯤ ꯉꯁꯤꯗꯤ꯫" ꯁꯥꯃꯨꯅ, "ꯏꯇꯥꯎ, ꯑꯩ ꯋꯥ ꯑꯝꯇ ꯍꯪꯒꯦ, ꯁꯥꯎꯗꯤ ꯁꯥꯎꯔꯛꯀꯅꯨ꯫" "ꯀꯩ ꯋꯥꯅꯣ ꯏꯇꯥꯎ? ꯅꯪ ꯊꯣꯏꯕꯤꯁꯦ ꯀꯃꯥꯏ ꯅꯨꯡꯁꯤꯔꯤꯅꯣ ꯏꯇꯥꯎ?" "ꯈꯪꯗꯦꯗ ꯏꯇꯥꯎ, ꯑꯉꯥꯡ ꯑꯣꯏꯔꯤꯀꯥꯟꯗꯒꯤ ꯑꯗꯨꯝ ꯅꯨꯡꯁꯤꯔꯦ ꯑꯩꯗꯤ ꯃꯥꯁꯦ꯫" ꯊꯋꯥꯜꯅ, "ꯑꯉꯥꯡ ꯑꯣꯏꯔꯤꯀꯥꯟꯗꯁꯨ ꯃꯥꯁꯦ ꯑꯗꯨꯝ ꯃꯣꯠꯄ꯭ꯔꯥ ꯏꯇꯥꯎ?" "ꯑꯩꯒꯤ ꯃꯤꯠꯇꯗꯤ ꯆꯞ ꯃꯥꯟꯅꯩ ꯍꯥꯏꯗꯨꯅꯦ ꯏꯇꯥꯎ, ꯃꯣꯠꯂꯤꯔꯥ ꯅꯥꯜꯂꯤꯔꯥ?" "ꯍꯣꯏꯅꯦ, ꯑꯗꯨꯒꯨꯝꯕ ꯑꯃ ꯂꯩꯕꯅꯅꯤꯗꯅ ꯅꯪꯅ ꯊꯣꯏꯕꯤ ꯅꯨꯡꯁꯤꯔꯤꯁꯦ꯫ ꯑꯗꯨ ꯅꯠꯇ꯭ꯔꯗꯤ ꯍꯧꯖꯤꯛꯀꯤ ꯃꯥꯒꯤ ꯇꯜꯂꯤꯕ ꯈꯨꯇꯟꯁꯤꯒ ꯃꯣꯠꯂꯤꯕ ꯈꯨꯃꯣꯠꯁꯤꯒ ꯅꯪꯅ ꯀꯩꯁꯨ ꯅꯨꯡꯁꯤꯗꯧ ꯅꯠꯇꯦꯕ꯫ ꯃꯤ ꯑꯗꯨꯗꯤ ꯀꯣꯟꯅ ꯇꯞꯅ ꯇꯞꯅ ꯑꯗꯨꯝ ꯑꯩꯅ ꯁꯦꯝꯗꯣꯔꯛꯀꯦꯗ꯫ ꯊꯃꯣꯏꯗ ꯁꯦꯡꯉꯗꯤ ꯌꯥꯔꯦ ꯑꯩꯒꯤꯗꯤ꯫" "ꯍꯣꯏ, ꯍꯣꯏ ꯏꯇꯥꯎ꯫" ꯍꯥꯏꯅꯔꯤꯀꯥꯟꯗ ꯂꯥꯛꯄꯨ ꯂꯥꯛꯑꯦ ꯃꯣꯏꯗꯤ꯫ ꯑꯁ! ꯂꯣꯏꯔꯦꯍꯦ ꯇꯧꯔꯤꯁꯦ꯫ ꯅꯨꯄꯥ ꯎꯅ ꯂꯥꯛꯏꯅꯦ ꯇꯧꯔꯤꯁꯤꯕꯨ꯫ ꯀꯥꯏꯗꯩꯅꯣ ꯑꯌꯤꯡꯕꯤꯒ ꯂꯥꯏꯖꯒꯁꯤꯅ ꯀꯩꯊꯦꯜꯗꯩ ꯑꯉꯥꯎꯕꯤ ꯑꯃ ꯐꯥꯔꯒ ꯄꯨꯔꯛꯏꯁꯤꯕꯣ? ꯊꯅꯤꯜꯅ, "ꯏꯇꯥꯎ, ꯌꯥꯔꯦ, ꯇꯨꯃꯤꯟ ꯂꯩꯌꯨꯕ꯫ ꯃꯤ ꯇꯥꯅꯤ ꯅꯪ ꯁꯤꯗꯤꯕ꯫ ꯑꯗꯨꯕꯨꯗꯤ ꯅꯪꯒꯤꯁꯨ ꯍꯌꯦꯡꯋꯥꯏ ꯀꯌꯥꯝ ꯐꯖꯒꯦ ꯍꯥꯏꯗꯣ ꯌꯦꯡ ꯇꯥꯔꯦꯗꯅ꯫" ꯁꯥꯃꯨꯅ, "ꯍꯣꯏ, ꯑꯩꯈꯣꯏꯗꯤ ꯐꯖꯕ ꯊꯤꯕꯅ ꯅꯥꯀꯜ ꯑꯃꯗ ꯊꯝꯂꯒ ꯀꯩꯊꯦꯜꯗꯩ ꯑꯉꯥꯎꯕꯤꯗꯤ ꯀꯣꯏꯔꯣꯏ ꯍꯥꯏꯔꯤꯕ꯫ ꯎꯅꯍꯧꯔꯣ, ꯎꯅꯍꯧꯔꯣ, ꯅꯪꯒꯤ ꯀꯩꯊꯦꯜ ꯑꯉꯥꯎꯕꯤ ꯃꯥꯟꯕꯤꯁꯦ꯫" ꯊꯅꯤꯜꯅ, "ꯀꯩꯗꯧꯔꯒꯦ ꯊꯣꯏꯕꯤ, ꯑꯗꯨꯛ ꯌꯥꯝ ꯀꯨꯏꯔꯤꯗꯨꯕꯣ?" ꯂꯥꯏꯖꯅ, "ꯏꯇꯥ, ꯁꯥꯟꯅꯍꯧꯔꯣ ꯋꯥꯔꯤꯗꯣ, ꯑꯩꯈꯣꯏ ꯁ꯭ꯋꯥꯏꯗ ꯂꯩꯔꯨꯒꯦ꯫" "ꯍꯣꯏ ꯏꯇꯥ꯫ ꯁꯦ ꯇꯥ ꯊꯅꯤꯜ꯫" "ꯀꯩꯅꯣ ꯁꯤꯕꯣ?" "ꯈꯨꯗꯩꯅꯦ꯫ ꯑꯩꯅ ꯇꯥ ꯊꯅꯤꯜꯗ ꯁꯨꯝ ꯄꯤꯒꯦ ꯈꯟꯕ ꯀꯨꯏꯔꯕ꯫" "ꯑꯦ, ꯅꯪꯗꯤ ꯀꯥꯏꯗꯩꯅꯣ?" "ꯑꯗꯨꯔꯣ, ꯏꯃꯥ ꯂꯩꯇ꯭ꯔꯤꯉꯩ ꯄꯥꯕꯒꯤ ꯎꯄꯨꯗꯒꯤ ꯇꯨꯃꯤꯟ ꯂꯧꯊꯣꯔꯛꯄꯅꯤ꯫" "ꯑꯁ, ꯊꯣꯏꯕꯤ, ꯅꯪꯁꯤꯗꯤ ꯖꯥꯠ ꯖꯥꯠ ꯌꯥꯝ ꯇꯧꯏꯍꯦ꯫ ꯃꯊꯣꯡ ꯆꯥꯕ ꯊꯕꯛ ꯑꯃꯠꯇꯁꯨ ꯇꯧꯗꯦꯕ꯫ ꯃꯤꯅ ꯅꯨꯡꯁꯤꯗꯅ ꯄꯤꯔꯒ꯫" "ꯑꯗꯨ ꯊꯣꯏꯕꯤ, ꯅꯪꯕꯨ ꯑꯩꯅ ꯊꯕꯛ ꯏꯪꯈꯥꯡꯒꯗꯣ ꯈꯔ ꯈꯔ ꯇꯝꯁꯤꯜꯂꯨ꯫ ꯍꯌꯦꯡꯋꯥꯏ ꯑꯩꯈꯣꯏꯗ ꯂꯩꯔꯒ ꯍꯩꯅꯕ ꯍꯥꯏꯕꯗꯣ ꯀꯃꯥꯏꯅ ꯇꯧꯔꯒꯦ?" "ꯇꯥ ꯊꯥꯅꯤꯜ, ꯇꯧꯒꯦꯕꯨꯗꯤ ꯈꯜꯂꯦ, ꯑꯗꯣ ꯍꯦꯛꯇ ꯇꯜꯂꯛꯄ꯫" "ꯅꯪꯒꯤꯗꯨꯒꯤ ꯇꯜꯂꯦꯅ ꯁꯨꯝ ꯇꯧꯕꯗꯨꯅꯗꯤ ꯌꯥꯔꯣꯏ꯫ ꯑꯗꯩ ꯅꯪꯕꯨ ꯏꯔꯨꯒ ꯂꯨꯖꯔꯛꯇ꯭ꯔꯣ? ꯅꯈꯣꯡ ꯅꯈꯨꯠꯀꯗꯨꯕꯨ ꯏꯋꯥꯎ ꯋꯥꯎꯔꯤꯗꯨꯕꯣ?" "ꯂꯨꯖꯒꯦ ꯇꯧꯕꯅꯤ, ꯑꯗ꯫" "ꯑꯗ ꯇꯜꯂꯛꯇꯅ ꯇꯣꯛꯑꯦ, ꯅꯠꯇ꯭ꯔꯣ? ꯑꯗꯨꯃꯥꯏ ꯁꯨꯝ ꯇꯧꯔꯗꯤ ꯌꯥꯔꯔꯣꯏ ꯊꯣꯏꯕꯤ꯫ ꯑꯗꯣ ꯃꯊꯪꯗꯗꯤ ꯏꯔꯨꯗꯣ ꯂꯨꯔ ꯂꯥꯛꯎꯀꯣ꯫" ꯁꯣꯝꯗ ꯁꯥꯃꯨ ꯑꯃꯗꯤ ꯊꯋꯥꯜ ꯋꯥꯔꯤ ꯁꯥꯟꯅꯔꯤ꯫ ꯁꯥꯃꯨꯅ, "ꯌꯦꯡꯉꯨꯅꯦ ꯏꯇꯥꯎ, ꯏꯇꯥꯎ ꯊꯥꯅꯤꯜꯁꯤ ꯇꯧꯔꯤꯁꯤ ꯌꯦꯡꯉꯨꯅꯦ꯫ ꯑꯩꯈꯣꯏꯅ ꯌꯦꯡꯕꯗ ꯐꯥꯎ ꯑꯁꯨꯛ ꯌꯥꯝ ꯅꯥꯇꯩ ꯆꯥꯗ꯭ꯔꯁꯤꯅꯗꯤ ꯑꯇꯣꯞꯄ ꯃꯤꯅ ꯎꯔꯗꯤ ꯀꯗꯥꯏꯗꯒꯤ ꯑꯉꯥꯎꯕꯤꯅꯣ ꯃꯥꯅ ꯐꯝꯃꯤꯟꯅꯔꯤꯁꯦ ꯍꯥꯏꯅꯔꯝꯃꯅꯤ ꯍꯥꯏꯕ ꯋꯥꯅꯦ꯫" ꯊꯋꯥꯜꯅ, "ꯌꯥꯔꯦ ꯏꯇꯥꯎ ꯅꯪꯁꯨ, ꯃꯤ ꯋꯥꯗꯤ ꯑꯈꯛ ꯄꯥꯝꯕ ꯆꯠꯅꯤ꯫ ꯃꯤ ꯃꯁꯥ ꯃꯁꯥ ꯅꯨꯡꯁꯤꯅ ꯇꯧꯔꯤꯅꯤ꯫ ꯌꯥꯔꯦ, ꯇꯨꯃꯤꯟ ꯂꯩꯔꯣ, ꯇꯥꯅꯤꯡꯗꯦꯕ꯫ ꯃꯤ ꯋꯥ ꯌꯥꯝ ꯄꯥꯝꯕ꯭ꯔꯕꯨ ꯅꯣꯡꯁꯤ ꯈꯨꯜꯂꯒꯅꯦ ꯅꯌꯥꯗꯨꯗ ꯅꯝꯁꯤꯜꯂꯛꯆꯅꯤ꯫" ꯑꯁꯨꯝꯅ ꯃꯇꯝꯗꯤ ꯁꯨꯝ ꯍꯧꯈꯤ꯫ ꯑꯗꯨꯕꯨ ꯊꯣꯏꯕꯤꯗꯤ ꯑꯍꯣꯡꯕ ꯀꯔꯤꯁꯨ ꯂꯩꯇꯦ꯫ ꯅꯣꯡꯃ ꯅꯨꯡꯊꯤꯜꯅꯤ, ꯑꯆꯧꯕꯤ ꯀꯩꯊꯦꯜꯗꯒꯤ ꯍꯜꯂꯛꯇꯨꯅ, "ꯍꯩ ꯊꯣꯏꯕꯤ! ꯊꯣꯏꯕꯤ! ꯊꯣꯝꯕ! ꯊꯣꯝꯕ!" ꯑꯃꯠꯇ ꯇꯥꯔꯣꯏꯗꯕꯅꯤ꯫ "ꯀꯩ ꯍꯥꯏꯒꯦ ꯏꯃꯥ?" "ꯄꯣꯠ ꯆꯩꯁꯤꯡꯁꯦ ꯂꯧꯁꯤꯜꯂꯨ ꯂꯥꯛꯑꯣ꯫ ꯅꯆꯦ ꯁꯛ ꯐꯖꯕꯤꯗꯨꯗꯤ ꯌꯨꯝꯗ ꯂꯩꯇ꯭ꯔꯥ? ꯀꯧꯕ ꯇꯥꯗ꯭ꯔꯤꯁꯦ?" "ꯂꯩꯕꯅꯦ, ꯇꯨꯝꯃꯝꯒꯤꯅꯤ꯫ ꯉꯁꯥꯏ ꯆꯥꯛ ꯇꯣꯛꯄꯗꯒꯤ ꯇꯨꯝꯈꯤꯕꯅꯤ꯫" "ꯏꯁ! ꯏꯃꯨꯡ ꯃꯥꯡꯒꯣꯜꯒꯁꯦ ꯈꯨꯔꯨ ꯌꯧꯒꯩ ꯆꯥꯏꯔꯦ ꯍꯥꯏ ꯋꯥꯅꯤ꯫ ꯁꯤꯗꯁꯨ ꯁꯤꯠꯆꯤꯟ ꯇꯥꯁꯤꯜꯂꯝ ꯌꯥꯏ ꯍꯥꯏꯕꯅꯤꯗ꯫ ꯏꯆꯥ ꯂꯩꯁꯥꯕꯤ ꯑꯃ ꯂꯩꯕꯕꯨ ꯀꯔꯤꯝꯇ ꯍꯦꯛ ꯀꯥꯟꯅꯗꯦꯕ꯫" ꯑꯆꯧꯕꯤ ꯉꯥꯡ ꯉꯥꯡꯗꯅ ꯏꯃꯨꯡꯗ ꯆꯪꯉꯛꯏ꯫ "ꯃꯊꯤꯕꯣꯡꯁꯦ ꯆꯥꯔꯒ ꯑꯃꯨꯛ ꯂꯨꯈꯥꯛꯁꯦ ꯅꯝꯁꯤꯜꯂꯝꯃꯤꯅꯦ꯫ ꯁꯤꯗꯁꯨ ꯐꯦꯡꯗꯣꯛꯄ ꯌꯥꯏꯕ꯫ ꯍꯩ ꯊꯣꯏꯕꯤ! ꯊꯣꯏꯕꯤ! ꯏꯃꯥꯒꯤ ꯈꯔꯦ ꯀꯥꯕꯤ! ꯅꯪ ꯌꯥꯝ ꯊꯨꯅ ꯍꯧꯒꯠꯂꯣ꯫ ꯁꯤꯗ ꯆꯥꯏꯔꯤ ꯈꯣꯠꯂꯤ ꯃꯌꯥꯝꯁꯦ ꯂꯣꯏꯁꯤꯜꯂꯨ ꯂꯥꯛꯑꯣ꯫" "ꯏꯃꯥ, ꯅꯪ ꯀꯣꯛ ꯂꯣꯏꯁꯤꯟꯕ ꯀꯩꯗꯧꯒꯦ? ꯁꯨꯝ ꯆꯒꯠ ꯆꯒꯠ ꯉꯥꯡꯗꯅ ꯂꯩꯗꯣꯏ ꯁꯔꯨꯛꯄꯨꯗꯤ꯫ ꯅꯈꯣꯟ ꯑꯌꯥꯛꯄꯗꯣ ꯌꯥꯝ ꯇꯥꯅꯤꯡꯗꯦ ꯏꯃꯥ꯫" "ꯏꯁ, ꯃꯥꯅ ꯀꯆꯨꯝ ꯁꯥꯏꯅꯦ ꯃꯁꯦ꯫ ꯍꯩ, ꯅꯌꯨꯝ ꯄꯥꯜꯂꯁꯨ ꯆꯟꯅꯔꯣꯏꯗꯕꯤ꯫ ꯊꯕꯛ ꯈꯨꯗꯤꯡꯃꯛ ꯅꯪꯅ ꯂꯣꯏ ꯇꯧꯕ ꯌꯥꯔꯕ ꯃꯇꯝꯁꯤꯗ ꯑꯩꯗ ꯁꯨꯝ ꯉꯥꯏ ꯂꯩꯕ꯫ ꯑꯗꯨꯒ ꯅꯪꯅ ꯍꯧꯖꯤꯛ ꯐꯥꯎꯕ ꯑꯉꯥꯡ ꯃꯆꯥ ꯁꯥꯗꯅ꯫ ꯍꯩ, ꯌꯥꯝ ꯊꯨꯅ ꯁꯤ ꯃꯌꯥꯝꯁꯦ ꯂꯣꯏꯁꯤꯜꯂꯨ ꯂꯥꯎ꯫ ꯄ꯭ꯔꯞ ꯄ꯭ꯔꯞ ꯂꯣꯏꯁꯤꯜꯂꯨ ꯂꯥꯎ ꯍꯥꯏꯁꯤꯅꯤꯀꯣ꯫" ꯑꯁꯨꯝꯅ ꯃꯇꯝꯗꯤ ꯅꯣꯡꯃ ꯅꯣꯡꯃ ꯁꯨꯝ ꯍꯧꯈꯤ꯫ ꯅꯣꯡꯃꯗꯤ ꯏꯈꯪ ꯈꯪꯍꯧꯗꯅ ꯊꯣꯏꯕꯤꯗꯨ ꯊꯥꯅꯤꯜꯗ ꯆꯦꯟꯈꯤ꯫ ꯄꯥꯎꯗꯨ ꯇꯥꯕꯗ ꯑꯆꯧꯕꯤꯗꯤ ꯃꯅꯥ ꯄꯥꯏꯕ ꯌꯥꯔꯝꯗꯦ꯫ "ꯃꯁꯥ ꯐꯥꯎꯕ ꯂꯦꯡꯅꯤꯡꯗꯕꯤ ꯃꯥꯅ ꯃꯌꯨꯝ ꯄꯥꯜꯂꯒ ꯀꯔꯤꯅꯣ ꯍꯥꯏꯕꯅꯤꯗ ꯃꯤꯒꯤ ꯃꯌꯨꯝꯗꯨꯗ ꯇꯧꯔꯨꯗꯣꯏꯁꯦ? ꯍꯌꯦꯡ ꯃꯤꯒꯤ ꯃꯃꯥꯡꯗ ꯑꯩꯈꯣꯏꯁꯦ ꯌꯣꯜꯂꯨꯗꯣꯏꯅꯦꯕ꯫ ꯃꯔꯝ ꯆꯠꯇꯨꯅ ꯉꯥꯏꯍꯥꯛ ꯂꯩꯇꯅ ꯃꯤꯅ ꯊꯤꯅ ꯊꯤꯅ ꯉꯥꯡꯕꯗꯣ, ꯑꯗꯨꯅꯤ ꯃꯥꯅ ꯌꯥꯝꯅ ꯄꯥꯝꯃꯤꯁꯤ꯫" ꯇꯣꯃꯥꯜꯅ, "ꯇꯥꯅꯤꯡꯗꯦ ꯃꯃꯥ, ꯅꯪꯁꯨ ꯉꯜꯂꯤꯉꯩ ꯃꯇꯝꯗꯗꯤ ꯅꯆꯥꯗꯣ ꯁꯦꯝꯗꯣꯛꯀꯅꯤ ꯍꯥꯏꯕꯗꯤ ꯈꯪꯗꯦ, ꯑꯗꯨꯒ ꯍꯧꯖꯤꯛꯇꯤ ꯀꯩ ꯁꯥꯔꯦ?" "ꯍꯣ, ꯃꯈꯣꯏ ꯃꯄꯥꯗꯤ ꯀꯩꯗꯧꯒꯦ ꯁꯦꯝꯗꯣꯛꯄ? ꯑꯩꯉꯣꯟꯗ ꯁꯨꯝ ꯇꯥꯏꯅꯔꯤꯁꯤꯕꯣ꯫ ꯑꯃ ꯇꯧꯔꯦ ꯃꯃꯥ, ꯑꯃ ꯇꯧꯔꯦ ꯃꯃꯥ꯫ ꯅꯠꯇꯦ, ꯅꯪꯒꯤ ꯅꯆꯥꯅꯨꯄꯤꯁꯤꯕꯨ ꯁꯦꯝꯗꯣꯛꯄ, ꯑꯗꯩ ꯉꯥꯡꯕ ꯁꯛꯄꯗ ꯂꯧꯕꯤ ꯃꯆꯥꯅꯨꯄꯤꯔꯣ? ꯑꯗꯨꯕꯨꯗꯤ ꯈꯪꯅꯤꯗꯅ, ꯍꯣꯔꯦꯟ ꯊꯤꯟꯗ ꯊꯤꯜꯂꯛꯈꯤꯁꯅꯨ꯫ ꯃꯌꯨꯝꯗꯣ ꯌꯥꯝ ꯄꯥꯅꯤꯡꯉꯗꯤ ꯃꯁꯝ ꯈꯔ ꯍꯧꯔꯤꯕꯗꯣ ꯂꯣꯏꯅ ꯍꯥꯏꯗꯠꯀꯦꯕ꯫" ꯊꯥꯅꯤꯜꯒꯤ ꯏꯃꯨꯡꯅ ꯊꯣꯏꯕꯤꯕꯨ ꯃꯌꯨꯝꯗ ꯊꯤꯜꯂꯛꯄꯤꯔꯝꯃꯤ꯫ ꯇꯣꯃꯥꯜꯅ ꯆꯦꯜꯂꯨꯔꯕꯤ ꯃꯆꯥꯅꯨꯄꯤꯕꯨ ꯀꯨꯏꯅ ꯊꯝꯕ ꯄꯥꯝꯗꯦ ꯍꯥꯏꯗꯨꯅ ꯅꯨꯃꯤꯠ ꯑꯐꯕ ꯑꯃ ꯈꯟꯗꯨꯅ ꯊꯨꯅ ꯂꯨꯍꯣꯡꯅꯕ ꯁꯤꯟꯕꯤꯔꯝꯃꯤ꯫ ꯑꯁꯨꯝꯅ ꯂꯨꯍꯣꯡꯕ ꯃꯌꯥ ꯑꯣꯏꯁꯤꯜꯂꯛꯄꯒꯤ ꯃꯇꯥ ꯑꯍꯨꯝꯗꯨ ꯆꯥꯛ ꯆꯔꯥ ꯑꯝꯇ ꯆꯥꯁꯦ ꯍꯥꯏꯗꯨꯅ ꯊꯣꯏꯕꯤꯍꯣꯏꯗ ꯆꯥꯛ ꯆꯥꯅꯔꯤ꯫ ꯑꯌꯤꯡꯕꯤꯅ, "ꯏꯇꯥ ꯊꯣꯏꯕꯤ, ꯁꯤꯗꯩꯗꯤ ꯅꯪ ꯃꯧꯀꯩꯗꯣ ꯑꯣꯏꯗꯣꯔꯕꯅꯤꯅ ꯅꯪꯒꯤ ꯑꯇꯟꯕꯤꯗꯣ ꯈꯔ ꯊꯥꯗꯣꯛꯑꯣꯀꯣ꯫" ꯂꯥꯏꯖꯅ, "ꯏꯇꯥ, ꯏꯇꯥ ꯑꯌꯤꯡꯕꯤꯅ ꯍꯥꯏꯁꯨ ꯍꯥꯏꯕꯅꯤ, ꯅꯪꯒꯤ ꯍꯧꯖꯤꯛ ꯇꯧꯔꯤꯕ ꯃꯑꯣꯡꯗꯨꯗꯤ ꯍꯌꯦꯡ ꯃꯤꯒꯤ ꯃꯌꯨꯝꯗꯒ ꯇꯧꯔꯨꯅꯨꯀꯣ꯫ ꯃꯔꯨ ꯑꯣꯏꯅ ꯅꯪꯒꯤ ꯇꯜꯂꯤꯅꯦ ꯍꯥꯏꯗꯅ ꯏꯔꯨꯖꯅꯤꯒ ꯈꯪꯗꯕꯤꯗꯣ ꯑꯗꯨ ꯑꯃꯨꯛ ꯇꯧꯔꯨꯅꯤꯀꯣ꯫" ꯑꯆꯧꯕꯤꯅ ꯃꯇꯦꯡ ꯄꯥꯡꯁꯤꯜꯂꯛꯏ꯫ "ꯍꯥꯏꯌꯨ, ꯍꯥꯏꯌꯨ ꯏꯕꯦꯝꯃ, ꯈꯔ ꯌꯥꯝꯅ ꯍꯥꯏꯌꯨ, ꯃꯗꯨꯒꯤ ꯆꯟꯅꯔꯣꯏꯗꯕꯤꯗꯣ꯫" "ꯍꯣꯏꯍꯦ, ꯅꯣꯏꯁꯤꯗꯤ ꯄꯉꯥꯡꯗ ꯉꯥꯡꯉꯤꯍꯦ꯫ ꯏꯃꯥ, ꯅꯪꯁꯨꯅꯦ, ꯀꯔꯤ ꯈꯪꯗꯅ ꯑꯩꯕꯨ ꯆꯟꯅꯔꯣꯏꯗꯕꯤ ꯀꯥꯏꯅ? ꯅꯪ ꯌꯥꯝ ꯈꯪꯕ꯭ꯔꯥ, ꯏꯃꯥ?" "ꯀꯔꯤ ꯈꯪꯗꯅꯤ ꯍꯥꯏꯒꯦ? ꯅꯪꯁꯦ ꯑꯩꯅ ꯄꯣꯛꯂꯤꯕ, ꯈꯪꯉꯕ꯭ꯔꯥ? ꯏꯆꯥꯅ ꯇꯧꯔꯨꯗꯣꯏꯗꯣ ꯏꯃꯥ ꯂꯣꯏꯅ ꯍꯧꯖꯤꯛꯇꯩ ꯎꯔꯕꯅꯤ꯫ ꯊꯨꯝ ꯃꯄꯥꯛ ꯑꯃ ꯂꯣꯏꯗ꯭ꯔꯤꯉꯩ ꯍꯜꯂꯛꯇꯣꯔꯕꯅꯤ꯫ ꯑꯗꯨꯒ ꯍꯥꯏꯔꯗꯤ ꯁꯨꯡꯍꯟ ꯍꯜꯂꯛꯑꯣꯏ꯫" ꯁꯣꯝꯗꯁꯨ ꯃꯇꯥꯎ ꯑꯍꯨꯝꯗꯨ ꯂꯨꯍꯣꯡꯕ ꯃꯌꯥ ꯑꯣꯏꯕꯒꯤ ꯌꯨꯝ ꯀꯩ ꯁꯦꯝꯖꯤꯟ ꯁꯥꯖꯤꯜꯂꯨꯕꯒꯤ ꯉꯁꯤꯗꯤ ꯍꯦꯟꯖꯥꯡ ꯑꯍꯥꯎꯕ ꯑꯃ ꯆꯥꯃꯤꯟꯅꯁꯦ ꯍꯥꯏꯗꯨꯅ ꯆꯥꯅꯕ ꯇꯧꯔꯤ꯫ ꯁꯥꯃꯨꯅ, "ꯏꯇꯥꯎ ꯊꯥꯅꯤꯜ, ꯅꯪꯗꯤ ꯐꯥꯒꯤ ꯐꯥꯒꯤꯗꯒꯤ ꯅꯪꯒꯤ ꯀꯩꯊꯦꯜ ꯑꯉꯥꯎꯕꯤꯁꯦ ꯂꯧꯈꯤꯗꯣꯔꯦꯅꯦ ꯍꯥ?" ꯊꯋꯥꯜꯅ, "ꯏꯇꯥꯎ, ꯃꯤꯒꯤꯗꯤ ꯍꯥꯏꯅ ꯍꯥꯏꯅ ꯀꯩꯊꯦꯜ ꯑꯉꯥꯎꯕꯤ ꯃꯥꯜꯂꯁꯨ ꯐꯪꯈꯤꯗꯣꯔꯤ꯫ ꯑꯩꯈꯣꯏ ꯑꯅꯤꯒꯤꯗꯤ ꯀꯃꯥꯏ ꯇꯧꯕ? ꯑꯩꯈꯣꯏꯗꯤ ꯑꯉꯥꯎꯕꯤ ꯐꯥꯎ ꯐꯪꯗꯦ ꯇꯧꯔꯤꯁꯦ꯫ ꯀꯞꯄꯨ ꯀꯞꯅꯤꯡꯉꯦ꯫" "ꯍꯦꯔꯦ ꯏꯇꯥꯎ, ꯅꯨꯄꯤꯒꯤ ꯅꯨꯄꯤ ꯉꯥꯛꯇꯅꯤ꯫ ꯈꯣꯡ ꯊꯥꯡꯐꯝꯒ ꯂꯩꯇ꯭ꯔꯀꯥꯟꯁꯤꯗ ꯑꯩꯅ ꯀꯣꯏꯔꯣꯏꯅ ꯀꯣꯏꯗ꯭ꯔꯤꯕꯅꯤ꯫ ꯃꯤ ꯏꯆꯟ ꯊꯣꯏꯕꯤꯁꯨ ꯃꯁꯛꯄꯨꯗꯤ ꯐꯖꯕꯅꯤ꯫ ꯑꯗ ꯃꯥꯒꯤ ꯈꯔ ꯆꯃꯣꯠꯅꯕꯁꯤꯗ ꯑꯩꯅ ꯁꯨꯝ ꯅꯨꯡꯁꯤꯗꯅ ꯂꯛꯅꯕꯅꯤ꯫" ꯊꯥꯅꯤꯜꯅ, "ꯍꯦꯔꯥ, ꯅꯨꯡꯁꯤꯕꯤꯌꯨ ꯀꯥꯏꯅ ꯍꯥꯏꯗꯦꯀꯣ꯫ ꯅꯨꯡꯁꯤꯕꯤꯅꯕ ꯑꯩ ꯑꯃ ꯏꯆꯥꯎ ꯆꯥꯎꯅ ꯂꯩꯔꯤꯀꯣ꯫" "ꯏꯁ, ꯃꯥꯒꯤ ꯀꯩꯊꯦꯜ ꯑꯉꯥꯎꯕꯤꯁꯤꯗ ꯈꯝꯕꯟ ꯆꯥꯎꯕꯤꯒꯗꯧꯔꯤ꯫ ꯏꯕꯣ, ꯐꯥꯒꯤ ꯇꯧꯕꯅꯦꯍꯦ꯫" ꯊꯋꯥꯜꯅ, "ꯁꯤꯗꯩꯗꯤ ꯅꯨꯄꯤ ꯂꯥꯛꯇꯣꯔꯕꯅꯤꯅ ꯍꯥꯟꯅꯗꯩ ꯈꯔ ꯍꯦꯟꯅ ꯑꯃꯨꯛ ꯉꯥꯎꯕ ꯌꯥꯔꯅꯤꯅꯦ ꯏꯇꯥꯎ꯫" "ꯀꯥꯏꯗꯩ ꯉꯥꯎꯕꯅꯣꯗ? ꯆꯥꯛꯀꯗꯣ ꯑꯩꯅ ꯑꯣꯏꯅ ꯊꯣꯡꯕ꯭ꯔꯥ ꯈꯪꯄꯣꯟꯇꯦ꯫ ꯇꯟꯈ꯭ꯔꯕ ꯅꯨꯄꯤꯅꯤ꯫" "ꯏꯇꯥꯎ ꯊꯣꯅꯦꯜ, ꯅꯨꯄꯤꯗꯤ ꯃꯌꯨꯝꯗ ꯐꯥꯎ ꯂꯥꯛꯇ꯭ꯔꯤ, ꯑꯗꯨꯒ ꯅꯨꯄꯤꯒꯤ ꯈꯨꯗꯣꯝꯕꯤꯗ ꯍꯥꯟꯅ ꯇꯣꯡꯈ꯭ꯔꯦ ꯇꯧꯔꯤꯁꯦ꯫ ꯌꯥꯝ ꯅꯨꯡꯉꯥꯏꯇꯦ꯫" "ꯑꯁ, ꯌꯥꯔꯦꯍꯦ ꯏꯇꯥꯎ ꯅꯣꯏꯁꯤꯗꯤꯕ꯫" ꯑꯁꯨꯝꯅ ꯃꯇꯝꯗꯤ ꯁꯨꯝ ꯂꯦꯞꯇꯅ ꯆꯠꯈꯤ꯫ ꯅꯣꯡꯃ ꯅꯣꯡꯃ ꯍꯧꯈꯤꯗꯨꯅ ꯊꯥꯅꯤꯜ ꯑꯃꯗꯤ ꯊꯣꯏꯕꯤꯒꯤ ꯂꯨꯍꯣꯡꯕꯁꯨ ꯂꯣꯏꯈ꯭ꯔꯦ꯫ ꯂꯨꯍꯣꯡꯕ ꯅꯣꯡꯉꯥꯟꯕꯒꯤ ꯑꯌꯨꯛꯅꯤ꯫ ꯄꯤꯁꯛꯅ ꯇꯨꯝ ꯍꯧꯒꯠꯂꯛꯄꯗ ꯁꯨꯃꯥꯡ ꯃꯥꯡꯒꯣꯜ ꯏꯆꯥꯏ ꯆꯥꯏꯔꯒ ꯂꯩꯔꯝꯃꯤ꯫ "ꯀꯔꯤꯅꯣꯅꯦ ꯁꯨꯃꯥꯡ ꯃꯥꯡꯒꯣꯜꯁꯤꯕꯨ ꯏꯆꯥꯏ ꯆꯥꯏꯔꯤꯁꯤꯕꯣ? ꯃꯧꯗꯨꯕꯨ ꯍꯧꯖꯤꯛ ꯐꯥꯎꯒ ꯍꯧꯒꯠꯇ꯭ꯔꯤ ꯖꯥꯠꯂꯅꯦ? ꯃꯧ! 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 ꯍꯩꯃꯥ, ꯇꯥꯗꯦꯅꯦꯍꯦ꯫ ꯊꯥꯅꯤꯜ! ꯊꯥꯅꯤꯜ! ꯏꯕꯨꯡꯉꯣ! ꯍꯧꯖꯤꯛ ꯐꯥꯎꯕ ꯍꯧꯒꯠꯇ꯭ꯔꯤꯕ꯭ꯔꯣ ꯅꯣꯏꯕꯣ?" ꯊꯥꯅꯤꯜꯅ, "ꯅꯨꯄꯤ, ꯅꯨꯄꯤ, ꯇꯥꯕ꯭ꯔꯣ? ꯏꯃꯥꯅ ꯀꯧꯔꯦ, ꯑꯝꯇ ꯍꯧꯒꯠꯂꯨꯅꯦ ꯅꯪꯕꯣ꯫" "ꯅꯨꯄꯥ, ꯅꯪ ꯈꯔ ꯍꯥꯟꯅ ꯑꯝꯇ ꯍꯧꯒꯠꯂꯨ꯫ ꯑꯩ ꯌꯥꯝ ꯇꯨꯝꯅꯤꯡꯉꯦꯕ, ꯉꯥꯏꯍꯥꯛꯇꯒ ꯇꯨꯝꯈꯤꯒꯦꯕ꯫" ꯑꯁꯤ ꯍꯥꯏꯗꯨꯅ ꯊꯣꯏꯕꯤꯗꯨ ꯏꯔꯦꯟꯖꯅ ꯑꯃꯨꯛ ꯇꯨꯝꯃꯤ꯫ ꯊꯥꯅꯤꯜ ꯃꯄꯥꯜꯗ ꯊꯣꯛꯂꯛꯇꯨꯅ, "ꯏꯃꯥ, ꯃꯥꯗꯣ ꯃꯀꯣꯛ ꯆꯤꯛꯑꯦ ꯍꯥꯏꯕ꯭ꯔꯥ ꯀꯩꯅꯣ, ꯍꯧꯒꯠꯂꯨ ꯌꯥꯗ꯭ꯔꯦ꯫" "ꯍꯣ ꯍꯣ, ꯋꯥꯔꯝꯂꯅꯤ, ꯇꯨꯝꯖꯔꯁꯅꯨ꯫ ꯉꯁꯤꯗꯤ ꯏꯃꯥ ꯇꯧꯔꯒꯦ꯫" ꯉꯥꯏꯍꯥꯛꯀꯤ ꯃꯇꯨꯡꯗ ꯊꯣꯏꯕꯤꯁꯨ ꯍꯧꯒꯠꯇꯨꯅ ꯌꯦꯅꯈꯥꯗ ꯈꯗꯥꯡ ꯃꯦꯠꯇꯨꯅ ꯐꯝꯃꯤ꯫ ꯄꯤꯁꯛꯅ, "ꯏꯃꯧꯕꯨ ꯍꯧꯒꯠꯂꯕ꯭ꯔꯣ? ꯍꯧꯒꯠꯂꯗꯤ ꯅꯁꯥꯒꯗꯨ ꯆꯥꯏꯊꯔꯣꯗꯅ꯫ ꯏꯃꯥꯅ ꯊꯕꯛ ꯂꯣꯏꯅ ꯂꯣꯏꯔꯕꯅꯤ꯫ ꯆꯥꯛꯇꯨꯗꯤ ꯅꯪ ꯈꯔ ꯊꯥꯒꯠꯂꯨ꯫ ꯏꯃꯧꯒꯤ ꯈꯨꯠ ꯌꯦꯡꯒꯦ꯫ ꯃꯇꯝꯁꯦ ꯑꯥ ꯌꯧꯈ꯭ꯔꯦ꯫" "ꯏꯃꯥ, ꯆꯥꯏꯕꯨꯗꯤ ꯆꯥꯏꯊꯒꯦ꯫ ꯑꯗꯣ ꯆꯥꯛꯇꯨꯁꯨ ꯏꯃꯥꯅ ꯈꯔ ꯊꯣꯡꯕꯤꯔꯣ ꯉꯁꯤꯗꯤ꯫" "ꯀꯩꯗꯧꯔꯒꯦ ꯏꯃꯧꯕꯣ? ꯅꯁꯥꯒ ꯉꯝꯗ꯭ꯔꯕꯔꯣ?" "ꯏꯃꯥ, ꯑꯩꯗꯣ ꯆꯥꯛ ꯊꯣꯡꯕꯗꯣ ꯌꯥꯝ ꯇꯜꯂꯦꯅ ꯇꯧꯅꯤ, ꯑꯗꯨꯒ ꯍꯩꯁꯨ ꯀꯌꯥ ꯍꯩꯇꯕ꯫" ꯄꯤꯁꯛ ꯃꯄꯨꯛꯅꯤꯡꯗ ꯈꯜꯂꯤ, "ꯃꯁꯤ ꯄꯨꯔꯥ ꯃꯑꯣꯡ ꯑꯃꯒꯤ ꯃꯧꯅꯤꯅ, ꯆꯥꯛ ꯊꯣꯡꯕ ꯇꯜꯂꯤ ꯀꯥꯏꯅ ꯍꯦꯛ ꯍꯥꯏ ꯋꯥꯅꯤ꯫ ꯌꯥꯝ ꯅꯨꯡꯉꯥꯏꯗꯧꯔꯤ ꯏꯃꯨꯡꯁꯤ꯫ ꯃꯧ, ꯅꯪꯅ ꯍꯩꯇ꯭ꯔꯗꯤ ꯏꯃꯥ ꯇꯥꯛꯄꯤꯒꯦ꯫ ꯆꯠꯂꯨ, ꯍꯥꯟꯅ ꯑꯝꯇ ꯆꯥꯏꯊꯔꯨꯔꯣ꯫" ꯄꯤꯁꯛꯅ ꯊꯣꯏꯕꯤꯕꯨ ꯆꯥꯛ ꯊꯣꯡꯕ ꯇꯝꯕꯤꯔꯤ꯫ ꯑꯁꯨꯝꯅ ꯆꯥꯛ ꯑꯗꯨ ꯊꯣꯡꯕ ꯂꯣꯏꯔꯗꯨꯅ ꯆꯥꯃꯤꯟꯅꯔꯤ꯫ ꯉꯁꯤꯁꯨ ꯊꯣꯏꯕꯤ ꯃꯥꯒꯤ ꯍꯧꯅꯕꯤ ꯃꯌꯨꯝꯗ ꯇꯧꯕꯗꯨ ꯇꯧꯔꯛꯏ꯫ ꯆꯥꯛꯇꯨ ꯊꯨꯅ ꯊꯨꯅ ꯀꯤꯠ ꯀꯤꯠ ꯅꯝꯗꯨꯅ ꯆꯥꯔꯤ꯫ ꯃꯗꯨ ꯎꯕꯗ ꯄꯤꯁꯛꯅ, "ꯀꯔꯤꯅꯣꯅꯦ ꯃꯁꯤꯒꯤ ꯃꯧ ꯑꯁꯤꯕꯣ? ꯆꯥꯛ ꯈꯨꯆꯥ ꯂꯛꯆꯥꯁꯤꯅꯀꯣ ꯑꯣꯟꯊꯣꯛꯅ ꯂꯨꯖꯗ꯭ꯔꯤꯕ꯫ ꯃꯁꯤꯗꯤ ꯄꯨꯔꯥ ꯃꯑꯣꯡ ꯑꯃꯅꯤꯅ꯫ ꯑꯗꯨ ꯇꯞꯅ ꯆꯥꯎꯅꯦ ꯏꯃꯧ ꯅꯪꯕꯣ꯫ ꯐꯨꯟꯕ ꯇꯥꯔꯦ꯫ ꯀꯔꯤ ꯈꯨꯆꯥꯅꯣꯅꯦ?" ꯊꯥꯅꯤꯜꯅ, "ꯀꯔꯤ ꯈꯨꯆꯥꯅꯣ ꯅꯨꯄꯤ? ꯅꯪꯒꯤ ꯁꯔꯨꯛꯇꯣ ꯏꯃꯥꯒ ꯑꯩꯒꯅ ꯀꯩꯁꯨ ꯆꯥꯒꯦ ꯍꯥꯏꯔꯣꯏ꯫ ꯇꯞꯅ ꯑꯗꯨꯝ ꯆꯥꯎ꯫ ꯀꯅꯥ ꯇꯥꯟꯅꯔꯛꯀꯦ ꯅꯪꯉꯣꯟꯗ? ꯅꯪ ꯍꯧꯔꯔꯣꯏ ꯃꯇꯥꯒꯨꯝ ꯆꯥꯔꯤꯗꯨꯕꯣ?" ꯊꯣꯏꯕꯤ, "ꯋꯥꯈꯜ ꯑꯣꯏꯁꯤꯜꯂꯨꯗꯕꯅꯤ, ꯇꯞꯅ ꯍꯥꯏꯖꯩ꯫ ꯍꯩꯃꯥ, ꯑꯩꯗꯤ ꯌꯨꯝꯗ ꯇꯧꯕꯗꯨ ꯇꯧꯔꯨꯔꯦꯗꯅ꯫ ꯑꯁ, ꯑꯣꯟꯊꯣꯛ ꯏꯀꯥꯏꯔꯦꯗ ꯇꯧꯔꯤꯁꯤꯗꯤ꯫" ꯑꯁꯨꯝꯅ ꯆꯥꯛ ꯑꯗꯨ ꯆꯥꯕ ꯂꯣꯏꯔꯗꯨꯅ, "ꯏꯃꯥ, ꯑꯩ ꯆꯥꯛꯁꯦ ꯇꯣꯛꯏ, ꯑꯩ ꯍꯧꯒꯠꯂꯒꯦ꯫" ꯑꯁꯤ ꯍꯥꯏꯗꯅ ꯐꯨꯛ ꯍꯧꯒꯠꯂꯒ ꯆꯠꯈꯤ꯫ "ꯏ, ꯀꯔꯤꯅꯣ ꯃꯥꯒꯤ ꯃꯇꯧꯁꯤꯗꯤ? ꯏꯃꯥꯒꯤ ꯏꯕꯨꯡꯉꯣ, ꯅꯪꯕꯨ ꯑꯁꯤ ꯑꯉꯥꯎꯕꯤꯔ ꯀꯩꯅꯣ ꯈꯪꯗꯕꯤꯁꯤ ꯀꯗꯥꯏꯗꯒꯤ ꯐꯥꯔꯒ ꯌꯨꯝꯁꯤꯗ ꯃꯧ ꯑꯣꯏꯅ ꯄꯨꯔꯛꯏꯅꯣꯅꯦ?" "ꯏꯃꯥ, ꯏꯃꯥꯅ ꯊꯦꯝꯅꯧꯗꯅ ꯈꯔ ꯇꯥꯛꯄꯤꯌꯨ꯫ ꯑꯩꯁꯨ ꯍꯥꯏꯒꯦ, ꯑꯉꯥꯡ ꯑꯣꯏꯕꯁꯤꯗ ꯇꯧꯔꯤꯅꯤ꯫ ꯑꯗꯩ ꯃꯁꯥꯒꯤꯁꯨ ꯈꯔ ꯇꯟꯕꯅꯤ꯫" "ꯌꯥꯝ ꯅꯨꯡꯉꯥꯏꯗꯣꯔꯤ ꯏꯃꯨꯡꯁꯦ꯫ ꯏꯃꯧ ꯂꯥꯛꯑꯦ ꯀꯥꯏꯅ ꯑꯩꯅ ꯋꯥꯈꯜ ꯅꯨꯡꯉꯥꯏꯔꯨꯔꯤꯁꯤꯗꯤ꯫" ꯑꯁꯨꯝꯅ ꯅꯨꯃꯤꯠꯇꯨꯁꯨ ꯍꯧꯈꯤ꯫ ꯑꯉꯟꯕ ꯑꯌꯨꯛꯀꯤ ꯃꯇꯝꯅꯤ꯫ ꯄꯤꯁꯛ ꯑꯌꯨꯛꯀꯤ ꯅꯨꯡꯁꯤꯠ ꯑꯏꯪꯕ ꯆꯥꯕ ꯑꯣꯏꯅ ꯊꯣꯛꯎꯔꯒ ꯍꯟꯖꯤꯜꯂꯛꯄꯗ ꯊꯣꯏꯕꯤꯅ ꯇꯧꯔꯤꯕꯗꯨ ꯎꯕꯗ ꯀꯔꯤꯅꯣ ꯍꯥꯏꯗꯅ ꯇꯨꯃꯤꯟ ꯌꯦꯡꯂꯤ꯫ ꯊꯣꯏꯕꯤ ꯄꯨꯈ꯭ꯔꯤ ꯃꯄꯥꯟꯗꯨꯗ ꯐꯝꯗꯨꯅ ꯂꯩꯔꯤ꯫ "ꯑꯩꯕꯨ ꯏꯔꯨꯖꯔꯁꯤꯔꯅꯦ? ꯏꯔꯨꯖꯕꯁꯦ ꯇꯟꯗꯤ ꯇꯟꯈ꯭ꯔꯦꯗ꯫ ꯏꯃꯥꯁꯨ ꯌꯨꯝꯗ ꯂꯩꯕ ꯅꯠꯇꯦ, ꯑꯗꯩ ꯅꯨꯄꯥꯁꯨ ꯇꯨꯝꯃꯤ꯫ ꯍꯣꯏꯗ, ꯂꯨꯖꯔꯔꯣꯏꯒꯦꯗ꯫ ꯆꯞ ꯃꯥꯟꯅꯕꯁꯤꯕꯨ ꯉꯔꯥꯡ ꯂꯨꯖꯔꯗꯨꯗꯤ ꯌꯥꯔꯦ꯫" ꯑꯁꯤ ꯍꯥꯏꯗꯅ ꯃꯌꯨꯝꯂꯣꯝꯗ ꯊꯨꯅ ꯆꯪꯈꯤ꯫ ꯄꯤꯁꯛ ꯇꯨꯃꯤꯟ ꯈꯜꯂꯤ, "ꯀꯔꯤꯅꯣꯅꯦ ꯃꯧꯁꯤꯕꯣ? ꯍꯧꯖꯤꯛꯇ ꯆꯥꯏꯊꯕ ꯊꯣꯛꯂꯛꯑꯒ ꯆꯥꯏꯊꯗꯅ ꯏꯃꯨꯡꯗ ꯑꯃꯨꯛ ꯆꯪꯈ꯭ꯔꯤꯁꯤꯕꯣ? ꯀꯔꯤ ꯂꯧꯕ ꯆꯪꯉꯤꯖꯥꯠꯅꯣ? ꯍꯩꯃꯥ, ꯍꯩꯃꯥ, ꯂꯩꯒ ꯍꯦꯛꯏꯅꯦꯍꯦ꯫ ꯏ, ꯃꯥꯒꯤꯁꯤꯗꯤ ꯃꯑꯣꯡ ꯑꯃꯅꯤꯅ꯫" ꯊꯣꯏꯕꯤ ꯀꯨꯔꯨꯛ ꯀꯨꯔꯨꯛ ꯌꯦꯡꯗꯨꯅ ꯃꯩꯔꯥ ꯀꯠꯄ ꯊꯣꯛꯂꯛꯏ꯫ "ꯃꯩꯔꯥꯁꯦ ꯃꯤ ꯎꯗ꯭ꯔꯤꯉꯩꯗ ꯑꯝꯇ ꯁꯠ ꯀꯠꯍꯧꯔꯒꯦ꯫" ꯑꯁꯤ ꯍꯥꯏꯗꯨꯅ ꯃꯩꯔꯥꯗꯨ ꯀꯠꯀꯦ ꯇꯧꯔꯤꯉꯩ, "ꯃꯧ, ꯅꯪ ꯉꯥꯏꯈꯣ!" ꯊꯣꯏꯕꯤ ꯈꯪꯄ꯭ꯔꯦꯛ ꯈꯪꯉꯤ꯫ "ꯅꯪꯕꯨ ꯅꯁꯥꯒꯗꯨ ꯆꯥꯏꯊꯔꯕ꯭ꯔꯣ? ꯅꯪꯅ ꯃꯩꯔꯥ ꯀꯠꯀꯦ ꯇꯧꯔꯤꯗꯨꯕꯣ?" "ꯏꯃꯥ, ꯇꯧꯅꯨ, ꯇꯧꯅꯨ, ꯑꯗꯨꯝ ꯇꯧꯅꯨꯀꯣ, ꯏꯃꯥꯅ ꯌꯥꯗꯦ꯫ ꯅꯪꯅ ꯇꯧꯔꯤꯕꯗꯨ ꯌꯥꯝꯅ ꯇꯧꯍꯩꯗꯕ ꯊꯕꯛꯅꯤ, ꯃꯇꯨꯡ ꯇꯧꯅꯨꯀꯣ꯫" ꯊꯣꯏꯕꯤ ꯑꯗꯨꯝꯅ ꯇꯞꯅ ꯏꯪꯅ ꯃꯅꯦꯝꯅ ꯍꯥꯏꯔꯛꯄꯗꯨꯗ ꯏꯀꯥꯏꯕ ꯐꯥꯎꯏ꯫ "ꯍꯣꯏ ꯏꯃꯥ, ꯅꯃꯧ ꯃꯇꯨꯡ ꯇꯧꯔꯔꯣꯏꯒꯦ꯫" "ꯆꯠꯂꯨ, ꯆꯠꯂꯨ, ꯍꯥꯟꯅ ꯑꯃꯨꯛꯇ ꯆꯥꯏꯊꯔꯨꯈꯣ꯫" ꯑꯁꯨꯝꯅ ꯅꯨꯃꯤꯠꯇꯨꯁꯨ ꯍꯧꯈꯤ꯫ ꯊꯣꯏꯕꯤꯁꯨ ꯄꯤꯁꯛꯅ ꯊꯦꯝꯅꯧꯗꯅ ꯊꯕꯛ ꯏꯪꯈꯥꯡ ꯈꯔ ꯇꯧꯍꯜꯂꯝꯃꯤ꯫ ꯑꯗꯨꯕꯨ ꯊꯣꯏꯕꯤ ꯍꯥꯏꯔꯤꯈꯩ ꯇꯧꯏ, ꯍꯥꯏꯗ꯭ꯔꯒ ꯇꯣꯛꯏ꯫ ꯅꯣꯡꯃꯁꯨ ꯄꯤꯁꯛ ꯃꯄꯥꯝꯗ ꯑꯅꯥꯕ ꯑꯃ ꯌꯥꯎꯋꯦ ꯍꯥꯏꯗꯨꯅ ꯍꯪꯉꯨꯔꯒ ꯍꯜꯂꯛꯄꯅꯤ꯫ "ꯑꯁ, ꯋꯥꯕꯅ ꯋꯥꯕꯅ, ꯁꯥꯒ ꯁꯥꯕꯅꯦ꯫ ꯃꯧ, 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 ꯅꯪꯕꯨ ꯆꯥꯛ ꯑꯗꯨ ꯂꯣꯏꯔꯕ꯭ꯔꯣꯅꯦꯍꯦ? ꯏꯃꯥꯗꯤ ꯂꯝꯁꯥꯡ ꯆꯠꯂꯨꯕꯒꯤ ꯋꯥꯕꯅ ꯁꯤꯗꯧꯔꯦ꯫" ꯃꯇꯥꯡ ꯑꯗꯨꯗ ꯊꯥꯅꯤꯜꯁꯨ ꯌꯨꯝꯗ ꯆꯪꯉꯛꯏ꯫ "ꯏꯃꯥ, ꯑꯩꯈꯣꯏꯒꯤ ꯆꯥꯛꯀ ꯂꯣꯏꯈ꯭ꯔꯕꯣ? ꯍꯌꯦꯡꯗꯤ ꯑꯩꯗꯤ ꯇꯥ ꯆꯥꯎꯕꯒꯤ ꯃꯇꯨꯡ ꯏꯟꯗꯨꯅ ꯊꯕꯛ ꯁꯨꯕ ꯆꯠꯄꯗꯣ ꯌꯥꯔꯅꯤ꯫" "ꯂꯣꯏꯔꯝꯃꯅꯤ, ꯂꯣꯏꯔꯝꯃꯅꯤ꯫ ꯏꯃꯥꯁꯨ ꯍꯜꯂꯛꯄꯗ ꯉꯥꯏꯔꯤꯌꯦ꯫ ꯐꯔꯦꯗ, ꯍꯌꯦꯡꯗꯒꯤ ꯏꯆꯥꯅ ꯃꯗꯨꯒꯤ ꯊꯕꯛꯇꯨ ꯁꯨꯕ ꯆꯠꯂꯅꯤ ꯍꯥꯏꯕꯗꯣ꯫" "ꯆꯠꯂꯗꯧꯅꯤ, ꯏꯃꯥ꯫ ꯉꯁꯥꯏꯗꯒꯤ ꯑꯗꯨ ꯌꯥꯅꯕ ꯍꯥꯏꯅꯕꯗ ꯊꯕꯛ ꯑꯃ ꯑꯣꯏꯔꯤꯅꯤ꯫ ꯑꯗꯣ ꯆꯥꯛꯇꯣ ꯍꯥꯟꯅ ꯆꯥꯔꯨꯈꯤꯁꯦ, ꯏꯃꯥ꯫ ꯑꯩ ꯆꯥꯛ ꯂꯥꯝꯕꯅ ꯄꯨꯛꯀꯁꯦ ꯇꯠꯇꯣꯔꯦ꯫ ꯍꯣꯔꯦꯟ ꯀꯣꯟꯅ ꯐꯖꯅ ꯁꯥꯟꯅꯔꯁꯤ꯫" "ꯍꯣꯏ, ꯍꯣꯏ, ꯍꯣꯏ꯫ ꯃꯧ, ꯃꯧ!" ꯊꯣꯏꯕꯤ ꯇꯞꯅ ꯏꯃꯨꯡꯗꯒꯤ, "ꯀꯩ ꯍꯥꯏꯒꯦ, ꯏꯃꯥ?" "ꯅꯪꯕꯨ ꯆꯥꯛ ꯑꯗꯨ ꯂꯣꯏꯔꯕ ꯅꯠꯇ꯭ꯔꯣ? ꯊꯤꯔꯣ, ꯊꯤꯔꯣ꯫ ꯏꯕꯨꯡꯉꯣꯁꯦ ꯆꯥꯛ ꯂꯥꯝꯕꯅ ꯌꯥꯗ꯭ꯔꯦ꯫ ꯏꯃꯥꯒꯤꯁꯨ ꯊꯤꯔꯝꯃꯨ꯫ ꯏꯃꯥꯁꯨ ꯐꯤꯁꯦ ꯍꯣꯡꯗꯣꯛꯑꯒ ꯆꯪꯉꯛꯑꯒꯦ꯫" "ꯏꯃꯥ, ꯆꯥꯛꯇꯤ ꯊꯣꯡꯗ꯭ꯔꯤꯌꯦ꯫" "ꯀꯔꯤ? ꯀꯔꯤꯕ ꯅꯨꯄꯤ? ꯆꯥꯛ ꯊꯣꯡꯗ꯭ꯔꯤꯕ ꯍꯧꯖꯤꯛꯁꯦ?" "ꯊꯣꯡꯒꯦ ꯇꯧꯕꯅꯦ꯫ ꯑꯗꯣ ꯉꯜꯂꯤ ꯍꯥꯏꯗꯅ ꯉꯥꯏꯍꯥꯛ ꯁꯨꯝ ꯐꯝ ꯂꯩꯊꯣꯛꯎꯔꯕ꯫ ꯊꯣꯡꯉꯨꯔꯒꯦ, ꯏꯃꯥ꯫" "ꯏꯃꯧ ꯏꯕꯦꯝꯃ, ꯅꯪꯁꯤꯗꯤ ꯀꯃꯥꯏꯅ ꯉꯥꯡꯅꯔꯁꯤꯒꯦ ꯑꯩꯕꯣ? ꯃꯇꯝꯁꯦ ꯑꯥ ꯌꯧꯈ꯭ꯔꯦ꯫ ꯅꯪꯅ ꯍꯧꯖꯤꯛꯐꯥꯎ ꯆꯥꯛ ꯊꯣꯡꯗ꯭ꯔꯤꯕꯁꯦ꯫ ꯆꯪꯉꯝꯃꯨ, ꯆꯪꯉꯝꯃꯨ꯫ ꯃꯩ ꯊꯥꯒꯠꯄ ꯍꯧꯔꯝꯃꯨ꯫ ꯏꯃꯥꯁꯨ ꯆꯪꯉꯛꯑꯒꯦ, ꯄꯨꯟꯅ ꯊꯣꯡꯃꯤꯟꯅꯔꯁꯤ꯫ ꯅꯠꯇ꯭ꯔꯗꯤ ꯑꯃꯨꯛ ꯆꯥꯕ ꯌꯥꯔꯔꯣꯏ꯫" "ꯍꯣꯏ, ꯏꯃꯥ꯫" "ꯅꯨꯄꯤ, ꯅꯪ ꯍꯦꯟꯗꯤ ꯍꯦꯟꯃꯜꯂꯕꯅꯤꯀꯣ꯫ ꯑꯩꯅ ꯁꯨꯝ ꯇꯨꯃꯤꯟ ꯂꯩꯕꯁꯤꯗꯀꯣ ꯅꯪ꯫" ꯅꯣꯡꯃꯒꯤ ꯅꯨꯃꯤꯠꯅꯤ꯫ ꯄꯤꯁꯛ ꯄꯣꯠꯐꯝꯗ ꯇꯥꯟ ꯆꯥꯔꯤ꯫ ꯃꯥꯏꯄꯥꯛꯄꯤꯅ, "ꯏꯆꯦ, ꯅꯃꯧꯗꯨꯕꯨ ꯀꯔꯝ ꯇꯧꯒꯦ?" "ꯀꯔꯤꯕꯨ ꯍꯥꯏꯗꯣꯏꯅꯣ ꯈꯪꯗ꯭ꯔꯦꯗ, ꯃꯥꯏꯄꯥꯛꯄꯤ꯫ ꯑꯉꯥꯡꯅꯤꯅ ꯊꯦꯝ ꯅꯧꯗꯅ ꯍꯦꯛ ꯂꯣꯏꯅꯕ ꯍꯥꯏꯗꯨꯅꯤ꯫ ꯊꯦꯝ ꯅꯧꯗꯅ ꯂꯣꯏꯅꯕꯕꯨ ꯌꯥꯔꯗꯤ ꯐꯩ ꯀꯩꯅꯣ꯫ ꯑꯩꯈꯣꯏꯒꯤꯗꯤ ꯀꯔꯤꯅꯣ? ꯑꯩꯅ ꯋꯥ ꯑꯃꯇ ꯉꯥꯡ ꯌꯥꯔꯣꯏ꯫ ꯃꯆꯤꯟꯁꯤ ꯈꯨꯝꯗꯧꯒꯤ ꯉꯥꯏꯗꯨꯅ ꯂꯩꯔꯝꯃꯤ꯫ ꯏꯆꯦ ꯍꯣꯏꯒꯗꯤ ꯆꯤꯟꯒꯗꯤ ꯈꯨꯝꯗ꯭ꯔꯣ?" "ꯆꯤꯟꯕꯨꯗꯤ ꯀꯔꯤꯁꯨ ꯈꯨꯝꯗꯦꯗ ꯏꯕꯦꯝꯃ꯫ ꯃꯥꯒꯤꯕꯨ ꯈꯔ ꯇꯟꯕ, ꯑꯗꯩ ꯂꯨꯕ ꯅꯥꯟꯕꯁꯤ ꯀꯌꯥ ꯈꯪꯗꯕ ꯑꯁꯤꯅꯤ꯫" "ꯑꯗꯨꯕꯨ ꯑꯣꯏꯔꯗꯤ ꯐꯩꯌꯦ ꯏꯆꯦ, ꯃꯔꯥꯏꯅ ꯇꯞꯅ ꯇꯞꯅ ꯁꯦꯝꯗꯣꯛꯆꯔꯛꯁꯅꯤ꯫" ꯑꯁꯨꯝꯅ ꯃꯇꯝꯗꯤ ꯁꯨꯝ ꯍꯧꯈꯤ꯫ ꯊꯣꯏꯕꯤꯁꯨ ꯃꯅꯦꯝ ꯄꯤꯁꯛꯅ ꯊꯦꯝ ꯅꯧꯗꯨꯅ ꯇꯥꯛꯄꯤ ꯇꯝꯕꯤꯕꯗꯒꯤ ꯑꯍꯣꯡꯕ ꯀꯌꯥ ꯎꯔꯝꯃꯤ꯫ ꯃꯁꯤ ꯎꯕꯗ ꯄꯤꯁꯛꯁꯨ ꯍꯔꯥꯎꯖꯔꯝꯃꯤ꯫ ꯃꯇꯝ ꯈꯔꯒꯤ ꯃꯇꯨꯡꯗ ꯊꯣꯏꯕꯤꯁꯨ ꯊꯥ ꯂꯦꯞꯄꯝꯃꯤ꯫ ꯄꯥꯎ ꯑꯗꯨ ꯇꯥꯕꯗ ꯏꯃꯨꯡ ꯑꯅꯤꯗꯨ ꯌꯥꯝꯅ ꯍꯔꯥꯎꯔꯝꯃꯤ꯫ ꯅꯣꯡꯃ ꯅꯨꯃꯤꯠ ꯑꯃ ꯑꯆꯧꯕꯤꯁꯨ ꯃꯆꯥ ꯎꯅꯕ ꯂꯥꯛꯂꯝꯃꯤ꯫ "ꯍꯣ ꯊꯣꯏꯕꯤ, ꯊꯣꯏꯕꯤ, ꯏꯅꯝꯃ!" "ꯍꯩꯃꯥ, ꯑꯆꯧꯕꯤ, ꯅꯪ ꯂꯥꯛꯏꯔꯣ? ꯂꯥꯛꯑꯣ, ꯂꯥꯛꯑꯣ, ꯆꯪꯂꯛꯑꯣ꯫ ꯊꯣꯏꯕꯤ, ꯊꯣꯏꯕꯤ, ꯊꯣꯛꯂꯛꯑꯣꯅꯦ ꯅꯪꯕꯣ꯫ ꯅꯪꯒꯤ ꯏꯃꯥ ꯂꯥꯛꯏꯅꯦ꯫" ꯊꯣꯏꯕꯤ, ꯃꯇꯝ ꯀꯨꯏꯅ ꯎꯔꯨꯗ꯭ꯔꯕ ꯃꯃꯥ ꯎꯕꯗ ꯊꯣꯏꯕꯤ ꯃꯄꯤ ꯏꯔꯥ ꯆꯦꯜꯂꯤ꯫ "ꯏꯃꯥ!" "ꯏꯆꯥ ꯊꯣꯏꯕꯤ, ꯀꯔꯤꯒꯤꯅꯣꯅꯦ ꯅꯪꯅ ꯀꯞꯄꯤꯗꯨꯕꯣ? ꯁꯤꯗ ꯂꯥꯛꯑꯣ, ꯏꯃꯥꯒꯤ ꯅꯥꯛꯇ꯫" ꯄꯤꯁꯛꯅ, "ꯀꯨꯏꯅ ꯍꯦꯛ ꯎꯔꯨꯗ꯭ꯔꯕꯗꯨꯗ ꯃꯕꯨꯛꯅꯤꯡ ꯑꯁꯤ ꯅꯨꯡꯁꯤꯗꯅ ꯇꯧꯔꯤꯅꯤ꯫ ꯀꯞꯀꯅꯨ, ꯀꯞꯀꯅꯨ ꯏꯃꯧꯁꯤꯗꯤ꯫" "ꯏꯅꯝꯃ, ꯑꯩꯒꯤ ꯑꯄꯪꯕ ꯏꯆꯥꯁꯤꯕꯨ ꯏꯅꯝꯃꯅ ꯅꯨꯡꯁꯤꯅ ꯂꯣꯏꯅꯕꯤꯗꯨꯅ ꯇꯥꯛꯄꯤ ꯇꯝꯕꯤꯕꯁꯤ ꯎꯕꯗ ꯅꯅꯥꯎ ꯌꯥꯝ ꯅꯨꯡꯉꯥꯏꯔꯦ ꯏꯅꯝꯃ꯫" "ꯈꯪꯗꯕ ꯍꯩꯇꯕ ꯍꯥꯏꯕꯁꯤꯗꯤ ꯏꯟꯊꯤꯅ ꯇꯥꯛꯄꯤ ꯇꯝꯕꯤꯗꯧꯅꯤꯅꯦ꯫ ꯑꯇꯩ ꯂꯥꯏꯔꯤ, ꯆꯥꯛꯀ ꯆꯥꯔ ꯍꯜꯂꯨꯀꯣ ꯉꯁꯤꯗꯤ꯫ ꯑꯩ ꯀꯩꯊꯦꯜ ꯊꯣꯛꯇꯨꯅ ꯉꯥ ꯂꯩꯔꯨꯈꯤꯒꯦ꯫" ꯑꯁꯨꯝꯅ ꯆꯥꯛ ꯑꯗꯨ ꯍꯔꯥꯎ ꯍꯔꯥꯎ ꯆꯥꯃꯤꯟꯅꯗꯨꯅ ꯅꯨꯃꯤꯠ ꯑꯗꯨꯁꯨ ꯍꯧꯈꯤ꯫ ꯊꯣꯏꯕꯤꯁꯨ ꯃꯀꯨꯞ ꯃꯊꯥ ꯁꯨꯗꯨꯅ ꯃꯆꯥꯅꯨꯄꯥ ꯑꯃ ꯎꯅꯔꯝꯃꯤ꯫ ꯄꯤꯁꯛꯁꯨ ꯃꯁꯨ ꯅꯨꯄꯥ ꯑꯃ ꯐꯪꯉꯦ ꯍꯥꯏꯕꯗ ꯑꯗꯨꯛꯀꯤ ꯃꯇꯤꯛ ꯍꯔꯥꯎꯔꯝꯃꯤ꯫ ꯊꯥꯅꯤꯜꯁꯨ ꯑꯗꯨ ꯃꯉꯥꯏ꯫ ꯑꯁꯨꯝꯅ ꯄꯤꯁꯛꯅ ꯊꯦꯝꯅꯧꯗꯅ ꯇꯥꯛꯄꯤ ꯇꯝꯕꯤꯕꯗꯒꯤ ꯑꯐꯕꯤ, ꯒ꯭ꯌꯥꯟ ꯇꯥꯕꯤ ꯌꯨꯝ ꯀꯣꯏꯕꯤ ꯃꯧ ꯑꯃ ꯑꯣꯏꯈꯤ꯫ ꯑꯗꯨꯒ ꯏꯪꯅ ꯅꯨꯡꯉꯥꯏ ꯌꯥꯏꯐꯅ ꯄꯥꯟꯈꯤ꯫